ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯃꯥ, ꯑꯣ ꯏꯃꯥꯎ, ꯅꯃꯧ ꯅꯨꯄꯤꯗꯤ? ꯂꯝꯖꯤꯡꯕꯤꯕꯨ ꯀꯥꯏ ꯆꯠꯈꯤꯒꯦ, ꯏꯃꯥ? ꯃꯅꯤꯡ ꯑꯗꯣꯝꯗꯒꯤ ꯔꯥꯅꯤ ꯇꯣꯝꯕꯤꯅ ꯈꯨꯝꯂꯛꯏ꯫ ꯅꯪꯒꯤ ꯅꯨꯄꯤꯅꯕꯨ ꯀꯗꯥꯏ ꯆꯠꯅꯤꯒꯦ? ꯂꯩꯀꯥꯏ ꯀꯣꯏꯔꯝꯒꯅꯤ꯫ ꯃꯃꯥꯒꯤ ꯃꯅꯥꯛꯇ ꯆꯪꯁꯤꯟꯗꯨꯅ, ꯂꯩꯀꯥꯏ ꯀꯣꯏꯔꯝꯒꯅꯦꯕ? ꯅꯪꯒꯤ ꯅꯨꯄꯤꯗꯨꯅꯕꯨ ꯂꯩꯀꯥꯏ ꯀꯣꯏꯗꯅ ꯀꯔꯤ ꯊꯕꯛ ꯇꯧꯗꯧꯔꯤ? ꯍꯥ? ꯂꯩꯀꯥꯏ ꯀꯣꯏꯔꯒꯅꯦ ꯃꯤꯋꯥ ꯉꯥꯡꯂꯝꯈꯤꯅꯤ꯫ ꯌꯨꯝꯁꯤꯒꯤ ꯃꯈꯥꯗ ꯑꯝꯇ ꯂꯩꯇꯦ ꯍꯥꯏꯕꯅꯤ ꯃꯗꯨꯒꯤ ꯅꯨꯄꯤꯗꯣ꯫ ꯀꯅꯥꯒꯤꯗꯅꯣꯕ ꯃꯥ ꯂꯩꯔꯨꯗꯣꯏꯁꯤꯕ? ꯃꯗꯨꯕꯨ ꯑꯩꯅ ꯈꯪꯕꯔꯣ? ꯃꯈꯣꯡ ꯌꯥꯝꯈ꯭ꯔꯕ꯫ ꯆꯠꯂꯤꯕ ꯃꯈꯩꯅꯦ ꯍꯔꯥꯎꯖꯩ, ꯅꯨꯡꯉꯥꯏꯖꯩꯅꯦ꯫ ꯃꯗꯨꯒꯤ ꯅꯨꯄꯤꯗꯣ ꯉꯁꯤꯅꯦ ꯑꯩꯅ ꯁꯥꯎꯅꯤꯡꯗꯅ ꯐꯨꯅꯤꯁꯦ꯫ ꯃꯆꯥꯅꯨꯄꯥꯒꯤ ꯋꯥꯍꯩ ꯑꯁꯤꯗ ꯔꯥꯅꯤ ꯇꯣꯝꯕꯤꯅ ꯅꯣꯛꯊꯣꯛꯇꯨꯅ ꯍꯥꯏ, ꯀꯔꯤ? ꯍꯧꯖꯤꯛꯀꯤꯗꯨ ꯀꯔꯤꯑꯕ? ꯅꯪꯒꯤ ꯅꯨꯄꯤꯕꯨ ꯐꯨꯅꯤꯌꯦ? ꯍꯥꯏ, ꯏꯃꯥꯗꯤꯅꯦ ꯅꯣꯛꯇꯨꯝ ꯅꯣꯛꯅꯤꯡꯉꯤꯅꯦ꯫ ꯍꯩ ꯁꯛꯊꯥ ꯊꯤ, ꯁꯛꯇꯥ ꯊꯤ꯫ ꯅꯨꯄꯤꯅ ꯉꯝꯕ ꯑꯗꯥ ꯃꯣꯔꯥ꯫ ꯀꯔꯤ ꯊꯣꯛꯆꯩ ꯍꯥꯏꯗꯅ ꯉꯥꯡꯖ ꯁꯥꯏꯅꯣ? ꯌꯦꯡꯅꯤꯡꯗꯦꯅꯦ, ꯆꯠꯂꯣ꯫ ꯏꯃꯥꯅ ꯍꯥꯏꯁꯦ ꯑꯩꯁꯦ ꯅꯃꯧ ꯅꯨꯄꯤꯅ ꯉꯝꯃꯤ ꯁꯤꯅꯤꯅꯦ꯫ ꯉꯝꯕꯨ ꯉꯝꯗ꯭ꯔꯣ? ꯅꯪꯒꯤ ꯅꯨꯄꯤ ꯑꯁꯤꯅ ꯌꯨꯝ ꯑꯁꯤꯗ ꯂꯨꯍꯣꯡꯗꯨꯅ ꯍꯦꯛ ꯂꯥꯛꯈꯤꯕ ꯅꯨꯃꯤꯠ ꯑꯗꯨꯗꯒꯤ ꯏꯃꯨꯡꯒꯤ ꯊꯕꯛꯄꯨ ꯀꯔꯤ ꯇꯧꯈ꯭ꯔꯒꯦ? ꯍꯥ? ꯀꯔꯤ ꯇꯧꯕꯤꯔꯔꯕꯒꯦꯕ? ꯃꯇꯦꯡꯁꯦ ꯀꯤꯕ ꯄꯥꯡꯕꯤꯔꯕ ꯅꯠꯇꯦ꯫ ꯁꯦ, ꯁꯦ, ꯅꯃꯥ ꯑꯩꯅꯅꯦ ꯄꯨꯝꯅꯃꯛ ꯍꯣꯠꯅꯔꯤꯕ꯫ ꯅꯪꯒꯤ ꯅꯨꯄꯤꯒꯤ ꯃꯊꯧ ꯍꯥꯏꯕꯕꯨ ꯂꯩꯀꯥꯏ ꯀꯣꯏꯕ꯫ ꯃꯁꯤꯁꯨ ꯅꯪ ꯈꯪꯉꯤꯕꯅꯤ꯫ ꯅꯣꯡꯃꯇ ꯅꯪꯒꯤ ꯅꯨꯄꯤꯗ ꯋꯥ ꯃꯆꯦꯠ ꯑꯝꯇ ꯍꯥꯏꯗꯦ꯫ ꯃꯁꯤꯕꯨ ꯀꯔꯤꯅꯣ ꯍꯥꯏꯕꯅꯤ? ꯁꯤꯗꯕꯨ ꯑꯩꯅ ꯅꯪꯕꯨ ꯅꯨꯄꯤꯅ ꯉꯝꯕ ꯑꯗꯥ ꯃꯣꯔꯥ ꯍꯥꯏꯅ ꯍꯥꯏꯗꯅ ꯀꯔꯤ ꯍꯥꯏꯒꯅꯤ? ꯏꯃꯥ, ꯃꯥꯅ ꯉꯥꯛꯇ ꯉꯝꯕꯒꯤ ꯋꯥꯁꯨ ꯅꯠꯇꯦ꯫ ꯃꯉꯣꯟꯗ ꯑꯩꯅ ꯉꯥꯡꯒꯦꯅ ꯇꯧꯕꯁꯦ ꯍꯦꯛꯇ ꯉꯝꯗꯦꯕ꯫ ꯃꯗꯨꯕꯨ ꯀꯔꯤꯒꯤꯅꯣ ꯍꯥꯏꯕꯅꯤ? ꯅꯨꯄꯥ ꯊꯣꯛꯇꯕꯒꯤ ꯅꯠꯇ꯭ꯔꯣ? ꯅꯨꯄꯥ ꯊꯣꯛꯇꯕꯒꯤ ꯋꯥ ꯉꯥꯡ ꯅꯠꯇꯦꯕ꯫ ꯃꯥꯁꯦ ꯃꯆꯤꯟ ꯈꯔ ꯐꯠꯇꯦ ꯍꯥꯏꯕ꯫ ꯑꯗꯨꯗ ꯑꯩꯁꯨ ꯁꯨꯝ ꯃꯥꯒ ꯑꯣꯟꯁꯤꯟꯅꯕꯗꯣ ꯇꯟꯕ꯫ ꯏꯁ! ꯅꯨꯄꯤꯅ ꯉꯝꯃꯤ ꯇꯪꯈꯥꯏ ꯁꯤ ꯍꯥꯏꯕꯗꯤ ꯍꯥꯏꯅꯤꯡꯗꯦꯅꯦ꯫ ꯑꯗꯨꯒ ꯅꯨꯄꯤ ꯃꯆꯤꯟ ꯐꯠꯇꯦ ꯀꯥꯏꯅ꯫ ꯍꯦ! ꯅꯨꯄꯤꯅ ꯃꯆꯤꯟ ꯂꯣꯏꯅ ꯐꯠꯇ꯭ꯔꯕꯗ ꯅꯨꯄꯥꯗꯒꯤ ꯍꯦꯟꯒꯗꯕ ꯅꯠꯇꯦ꯫ ꯏꯕꯨꯡꯉꯣ, ꯅꯪꯁꯤ ꯅꯨꯄꯥꯅꯦ꯫ ꯈꯔꯁꯨ ꯅꯨꯄꯥ ꯊꯣꯛꯎ ꯀꯩꯗꯧꯒꯦ? ꯅꯃꯥꯒꯤ ꯊꯃꯣꯏꯁꯤ ꯄꯦꯟꯒꯦ꯫ ꯐꯔꯦ ꯑꯗꯨꯗꯤ, ꯏꯃꯥꯅ ꯍꯥꯏꯔꯕꯅꯤꯅ ꯑꯩ ꯉꯁꯤ ꯅꯨꯄꯥ ꯊꯣꯛꯀꯦ꯫ ꯃꯥꯅꯦ, ꯃꯥ ꯈꯪꯅꯤꯕ꯫ ꯌꯨꯝꯒꯤ ꯃꯈꯥꯗ ꯂꯩꯅꯤꯡꯗꯕ ꯃꯥ꯫ ꯂꯩꯀꯥꯏ ꯌꯥꯝ ꯀꯣꯏꯅꯤꯡ꯫ ꯑꯩ ꯇꯧꯒꯦꯕ ꯉꯁꯤꯃ꯫" ꯔꯥꯅꯤꯇꯣꯝꯕꯤꯅ ꯃꯆꯥꯅꯨꯄꯥꯒꯤ ꯃꯇꯧꯗꯨꯕꯨ ꯌꯦꯡꯂꯒ ꯍꯥꯏꯖꯩ, "ꯏꯁ, ꯃꯥꯟꯗ꯭ꯔꯥ? ꯃꯑꯣꯡꯒꯩꯗꯤ ꯌꯥꯝ ꯃꯥꯟꯗ꯭ꯔꯥ ꯃꯁꯤ? ꯃꯥꯒꯤ ꯅꯨꯄꯤꯁꯦ ꯐꯨꯗ ꯐꯨꯔꯗꯧꯕ ꯃꯥꯜꯂꯦ꯫ ꯍꯣꯏ ꯏꯕꯨꯡꯉꯣ, ꯑꯣꯏꯔꯣꯏ꯫ ꯁꯦ, ꯁꯦ, ꯅꯪꯁꯦ, ꯇꯨ, ꯅꯪꯒꯤ ꯅꯨꯄꯤꯒꯤꯅꯦ, ꯈꯨꯗꯣꯝꯕꯤ ꯃꯇꯣꯟꯗꯨꯗ ꯈꯨꯡꯗꯧꯅꯅꯦ, ꯎꯔꯨꯔꯨꯔꯨ ꯎꯪꯂ ꯂꯩꯔꯤꯕ, ꯈꯪꯂꯕ꯭ꯔꯥ? ꯅꯪꯅꯒ ꯅꯪꯒꯤ ꯅꯨꯄꯤꯗ ꯐꯨꯕꯗꯤ ꯍꯥꯏꯔꯨꯅꯨ, ꯋꯥꯍꯩ ꯑꯀꯟꯕ ꯑꯃ ꯐꯥꯎ ꯍꯦꯛ ꯍꯥꯏꯕ ꯉꯝꯂꯣꯏ꯫" ꯑꯣ, ꯏꯃꯥꯅ ꯍꯥꯏꯔꯤꯕꯁꯤꯅꯗꯤ ꯑꯩꯁꯤ ꯅꯨꯄꯥ ꯌꯥꯝ ꯊꯣꯛꯇꯕ, ꯃꯥꯒꯤ ꯅꯨꯄꯤꯗ ꯀꯔꯤꯁꯨ ꯇꯧꯕ ꯉꯝꯗꯕ ꯅꯨꯄꯥ ꯑꯃꯅꯤ ꯁꯤꯅꯤꯅꯦ꯫ ꯑꯣ, ꯃꯥꯅꯦ, ꯃꯥꯅꯦ, ꯃꯗꯨ ꯅꯪ ꯅꯁꯥꯅ ꯈꯪꯖꯧ꯫ ꯍꯦ, ꯅꯪꯁꯦ ꯅꯨꯄꯤꯅ ꯉꯝꯕ ꯇꯪꯈꯥꯏ ꯁꯤꯕꯅꯦ꯫ ꯀꯩꯔꯣꯜ ꯂꯩꯀꯥꯏꯁꯤꯒꯤ ꯃꯃꯥꯡꯗꯅꯦ ꯅꯃꯥꯏꯗꯨ ꯏꯀꯥꯏꯖꯧꯅꯦ꯫ ꯃꯥꯅ ꯃꯁꯤꯡ ꯈꯔ ꯐꯠꯇꯦꯅ ꯇꯧꯕꯅꯤ, ꯑꯗꯨꯛ ꯇꯧꯕꯩ ꯋꯥꯅꯤꯕ꯫ ꯐꯩ, ꯏꯃꯥꯅ ꯉꯁꯤ ꯅꯆꯥ ꯑꯩꯉꯣꯟꯗ ꯑꯗꯨꯝꯅ ꯋꯥ ꯍꯥꯏꯔꯕꯅꯤꯅ ꯑꯩ ꯇꯧꯒꯦꯕ꯫ ꯉꯁꯤꯗꯤ ꯃꯥ ꯊꯦꯛ ꯇꯧꯒꯦꯕ꯫ ꯂꯩꯀꯥꯏ ꯀꯣꯏꯕ ꯌꯥꯝ ꯄꯥꯝꯕ ꯃꯥ ꯐꯨꯊꯒꯦ ꯉꯁꯤꯗꯤ꯫ ꯃꯌꯥꯡꯂꯦꯟꯗꯨꯗ ꯃꯥ ꯁꯥꯟꯊꯒꯦꯕ ꯃꯥ꯫ ꯔꯥꯅꯤꯇꯣꯝꯕꯤꯗꯨ ꯃꯇꯥꯡ ꯆꯥꯅ ꯍꯥꯏꯍꯧꯔꯒꯦ ꯍꯥꯏꯅ ꯈꯟꯗꯨꯅ, "ꯉꯝꯂꯕꯗꯤ ꯐꯨꯑꯣ, ꯏꯃꯥ ꯌꯦꯡꯒꯦ꯫ ꯅꯪꯅ ꯅꯪꯒꯤ ꯅꯨꯄꯤꯕꯨ ꯐꯨꯕ ꯍꯥꯏꯕꯗꯣ ꯂꯥꯏꯃ ꯏꯃꯤꯠꯁꯤ ꯇꯥꯡꯅꯤ, ꯁꯨꯛꯎ ꯍꯦꯛ ꯎꯖꯗ꯭ꯔꯤ꯫ ꯃꯥꯅꯦ, ꯍꯧꯖꯤꯛ ꯂꯩꯀꯥꯏꯒꯤ ꯃꯆꯤꯜ ꯀꯟꯕꯤ ꯂꯩꯁꯥꯕꯤ ꯑꯔꯤꯕꯤ ꯊꯣꯏꯅꯨ ꯍꯣꯏꯗ ꯂꯩꯔꯝꯒꯅꯤ꯫ ꯊꯣꯏꯅꯨ ꯍꯣꯏꯗ ꯆꯠꯂꯣ꯫ ꯅꯪꯅꯅꯦ, ꯌꯨꯝꯁꯤꯗ ꯐꯨꯔꯒ ꯄꯨꯔꯛꯑꯣ꯫ ꯏꯃꯥ ꯌꯦꯡꯒꯦ, ꯏꯃꯤꯠꯁꯤ ꯄꯦꯟꯅ ꯌꯦꯡꯒꯦ꯫" ꯑꯩ ꯇꯧꯒꯦꯕ ꯌꯦꯡꯉꯨ꯫ ꯏꯃꯥ, ꯑꯩꯅ ꯃꯥꯕꯨ ꯐꯨꯔꯕꯗꯤ ꯑꯩꯁꯦ ꯅꯨꯄꯥ ꯊꯣꯛꯄ ꯑꯗꯨꯝ ꯆꯤꯡꯉꯦꯀꯣ? ꯍꯣꯏꯅꯦ, ꯍꯣꯏꯅꯦ, ꯅꯪꯁꯦ ꯅꯨꯄꯥ ꯊꯣꯛꯄ ꯆꯤꯡꯗꯣꯏꯅꯦ꯫ ꯆꯠꯂꯨ ꯌꯥꯏ, ꯏꯃꯥ ꯉꯥꯏꯔꯝꯒꯦ꯫ ꯊꯣꯝꯕꯁꯨ ꯃꯥꯒꯤ ꯃꯃꯥꯅ ꯑꯁꯨꯝꯅ ꯍꯥꯏꯔꯕꯗ ꯃꯊꯃꯣꯏꯗ ꯁꯤꯡꯅꯕ ꯑꯃ ꯌꯥꯎꯅ, "ꯐꯩ, ꯐꯩ, ꯑꯩ ꯉꯁꯤꯗꯒꯤ ꯅꯨꯄꯥ ꯊꯣꯛꯀꯦꯕ꯫ ꯏꯃꯥ, ꯅꯪ ꯂꯩꯔꯝꯃꯨꯀꯣ꯫ ꯑꯩꯅ ꯃꯥꯕꯨ ꯐꯨꯔ ꯐꯨꯔꯒ ꯌꯨꯝꯁꯤꯗ ꯄꯨꯔꯛꯀꯦ꯫ ꯑꯩ ꯂꯩꯔꯤꯉꯩꯗ ꯃꯥꯅ ꯍꯦꯛꯇ ꯂꯝꯍꯦꯟꯕ ꯌꯥꯕ꯭ꯔꯥ? ꯑꯩ ꯇꯧꯒꯦꯕ꯫ ꯏꯃꯥ, ꯑꯩ ꯆꯠꯂꯦ꯫" ꯍꯥꯏꯔꯝꯗꯨꯅ ꯊꯣꯝꯕ ꯃꯈꯣꯡ ꯊꯥꯡꯗꯨꯅ ꯊꯣꯛꯈꯤ꯫ ꯔꯥꯅꯤꯇꯣꯝꯕꯤꯅ ꯃꯆꯥꯅꯨꯄꯥꯕꯨ ꯇꯥꯅꯕ ꯃꯑꯣꯡꯗ ꯂꯥꯎꯏ, "ꯍꯩ, ꯍꯩ, ꯏꯃꯥ ꯉꯥꯏꯔꯝꯗꯧꯔꯤꯅꯤꯀꯣ꯫ ꯐꯖꯅ ꯐꯨꯔꯒ ꯄꯨꯔꯛꯎ꯫" ꯑꯃꯨꯛ ꯍꯥꯏꯖꯍꯧꯏ꯫ ꯃꯥꯅ ꯉꯁꯤꯗꯒꯤ ꯃꯁꯣꯡ ꯐꯟꯗꯨꯅ ꯆꯠꯈ꯭ꯔꯤꯕꯁꯦ, ꯃꯥꯒꯤ ꯅꯨꯄꯤꯗꯨ ꯎꯔꯀꯥꯟꯗꯗꯤꯅꯦ, ꯃꯁꯥ ꯄꯨꯝꯕ ꯊꯛ ꯊꯛ ꯅꯤꯛꯀꯅꯤ꯫ ꯃꯑꯣꯡꯗ ꯀꯥꯏꯗꯤ ꯀꯌꯥꯗ ꯃꯥꯜꯂꯤꯕꯅꯣ꯫ ꯃꯥꯒꯤ ꯅꯨꯄꯤꯗꯨ ꯐꯨꯅꯤ ꯀꯥꯏꯅ ꯉꯝꯂꯅꯤ, ꯌꯥꯝ ꯉꯝꯂꯅꯦꯕ꯫ ꯐꯨꯅꯤ ꯆꯠꯈ꯭ꯔꯤꯕꯁꯦ ꯃꯥ ꯑꯣꯏꯅ ꯐꯨꯔꯒ ꯍꯜꯂꯛꯄ꯭ꯔꯕꯨ ꯈꯪꯄꯣꯟꯇꯦ꯫ ꯊꯣꯝꯕꯒꯤ ꯅꯨꯄꯤ ꯂꯝꯖꯤꯡꯕꯤ ꯑꯁꯤ ꯃꯆꯤꯜ ꯈꯔ ꯀꯜꯂꯤ꯫ ꯃꯁꯤꯡꯁꯨ ꯌꯥꯝꯅ ꯐꯠꯇꯦ꯫ ꯏꯃꯨꯡ ꯑꯁꯤꯗ ꯃꯥꯅ ꯉꯝꯅ ꯄꯥꯜꯂꯤ꯫ ꯃꯥꯒꯤ ꯃꯊꯛꯇ ꯋꯥ ꯃꯆꯦꯠ ꯑꯃꯇ ꯉꯥꯡꯕ ꯌꯥꯗꯦ꯫ ꯃꯅꯦꯝꯅ ꯃꯉꯣꯟꯗ ꯋꯥ ꯉꯥꯡꯂꯕꯁꯨ ꯑꯣꯟꯁꯤꯟꯗꯨꯅ ꯍꯦꯛꯇ ꯈꯠꯅꯩ꯫ ꯔꯥꯅꯤꯇꯣꯝꯕꯤꯁꯨ ꯃꯃꯧ ꯅꯨꯄꯤ ꯑꯁꯤꯒꯤ ꯍꯥꯛꯇꯛꯇ ꯃꯆꯤꯜ ꯀꯟꯕꯤ ꯍꯥꯏꯕꯗꯨ ꯑꯣꯏꯔꯕꯅꯤ꯫ ꯃꯍꯥꯛ ꯌꯥꯝꯅ ꯁꯥꯎꯅꯤꯡꯅ ꯂꯩꯔꯤꯕꯅꯤ꯫ ꯂꯝꯖꯤꯡꯕꯤꯒꯤ ꯁꯖꯠ ꯍꯥꯏꯕꯕꯨ ꯌꯨꯝꯒꯤ ꯊꯕꯛ ꯃꯀꯨꯞ ꯃꯇꯥ ꯑꯃꯠꯇ ꯇꯧꯅꯤꯡꯗꯦ꯫ ꯆꯠꯅꯤꯡꯕ ꯃꯇꯝꯗ ꯆꯠꯇꯨꯅ ꯂꯩꯀꯥꯏ ꯀꯣꯏꯗꯨꯅ ꯂꯩꯊꯣꯛꯏ꯫ ꯃꯇꯝ ꯃꯥꯡꯉꯤ ꯍꯥꯏꯕꯒꯤ ꯄꯥꯝꯃꯨꯕ ꯀꯔꯤꯁꯨ ꯃꯥꯒꯤ ꯃꯁꯥꯗ ꯂꯩꯇꯦ꯫ ꯁꯪꯒꯣꯏ ꯑꯗꯨꯗ ꯃꯆꯦ ꯊꯣꯏꯅꯨꯒ ꯕꯦꯅꯨꯒ ꯃꯈꯣꯏ ꯑꯍꯨꯝ ꯁꯤꯡꯖꯨ ꯆꯥꯔꯤ꯫ ꯃꯣꯔꯣꯛ ꯁꯥꯕꯅꯁꯨ ꯁꯤꯡꯂꯩ ꯀꯥꯔꯦ꯫ ꯕꯦꯅꯨꯅ ꯃꯌꯥꯗꯨ ꯀꯥꯊꯣꯛꯇꯨꯅ ꯃꯈꯨꯠꯇꯨꯅ ꯍꯨꯝꯃꯤ, ꯑꯗꯨꯒ ꯍꯥꯏ, "ꯁꯤꯔꯦ ꯕꯦꯝꯃ, ꯃꯣꯔꯣꯛꯄꯨ ꯁꯨꯃꯥꯏꯅ ꯁꯥꯅꯕ ꯀꯅꯥ ꯊꯥꯛꯄ ꯍꯧꯅꯒꯦ? ꯑꯁ, ꯏꯃꯥꯏ ꯄꯦꯝꯃ, ꯑꯁ!" ꯂꯝꯖꯤꯡꯕꯤꯅ ꯑꯃꯨꯛ, "ꯎ ꯃꯣꯔꯣꯛ ꯑꯍꯨꯝꯅꯦ ꯏꯆꯦ ꯊꯣꯏꯅꯨꯅ ꯉꯁꯥꯏ ꯅꯣꯏꯁꯤꯟꯈ꯭ꯔꯤꯗꯣ꯫ ꯑꯩꯅꯗꯤ ꯌꯥꯝꯃꯜꯂꯤ, ꯆꯥꯕꯅ ꯆꯥꯕ ꯉꯝꯃꯣꯏꯅ ꯍꯥꯏꯕꯅꯦꯕ꯫ ꯃꯥꯅ ꯍꯦꯛꯇ ꯅꯣꯏꯁꯤꯟꯈ꯭ꯔꯤꯅꯤ꯫" ꯊꯣꯏꯅꯨꯅ ꯃꯣꯡ ꯍꯥꯗꯅ ꯈꯨꯝꯂꯛꯏ, "ꯁꯤꯕꯨ ꯀꯌꯥꯝ ꯁꯥꯔꯗꯅ? ꯁꯤꯡꯖꯨ ꯍꯥꯏꯁꯤꯗꯤ ꯃꯣꯔꯣꯛ ꯈꯔ ꯁꯥꯇꯛꯅ ꯆꯥꯒꯗꯕꯅꯤ꯫ ꯐꯅ ꯍꯥꯎꯇ꯭ꯔꯣ ꯁꯤꯅ?" "ꯀꯥꯏꯗꯒꯤ ꯍꯥꯎꯕꯅꯣ? ꯈꯥꯡꯕ ꯉꯝꯗ꯭ꯔꯦ ꯑꯩꯗꯤ꯫ ꯏꯁꯤꯡ ꯂꯩꯁꯤꯗꯤ, ꯏꯁꯤꯡ ꯊꯛꯆꯤꯜꯂꯨ꯫" "ꯑꯁ, ꯏꯁꯤꯡꯅ ꯑꯣꯏꯕ ꯌꯥꯗ꯭ꯔꯦꯗ꯫ ꯏꯃꯥꯏ ꯄꯦꯝꯃ, ꯉꯥꯎꯔꯦꯃꯦ ꯑꯩꯗꯤ꯫ ꯏꯁꯤꯡ ꯂꯥꯏꯍꯧꯔꯦ ꯍꯥꯏꯕ꯫" ꯂꯝꯖꯤꯡꯕꯤꯅ, "ꯏꯆꯦ ꯊꯣꯏꯅꯨ, ꯅꯪꯕꯨ ꯃꯣꯔꯣꯛ ꯀꯩꯝꯇ ꯆꯥꯗ꯭ꯔꯣ? ꯍꯣꯏ ꯃꯥꯏ ꯀꯩꯁꯨ ꯍꯥꯏꯗꯅ ꯑꯗꯨꯝ ꯆꯥꯏꯕꯗꯨꯕꯣ?" "ꯀꯌꯥꯝ ꯆꯥꯅꯤ ꯍꯥꯏꯒꯦ? ꯌꯧꯄꯣꯠꯇꯦ ꯃꯁꯤ꯫ ꯑꯩꯗꯤ ꯎ ꯃꯣꯔꯣꯛ ꯑꯃꯒ ꯑꯃꯨꯛ ꯅꯩꯁꯤꯟꯅꯤꯡꯉꯤꯅꯤ꯫ ꯏꯁ, ꯀꯤꯖꯔꯦ ꯑꯣꯟꯊꯣꯛꯅ꯫" ꯕꯦꯅꯨꯅ ꯑꯃꯨꯛ, "ꯕꯦꯝꯃ, ꯅꯪ ꯑꯃꯅꯦ ꯍꯦꯟꯃꯜꯂꯤ꯫ ꯃꯣꯔꯣꯛ ꯆꯥꯃꯟꯕꯗꯨ ꯑꯣꯏꯔꯝꯒꯅꯤꯌꯦ ꯅꯨꯄꯥ ꯐꯪꯗ꯭ꯔꯤꯗꯣ꯫" ꯃꯁꯤꯗ ꯂꯝꯖꯤꯡꯕꯤꯅ ꯍꯪꯉꯤ, "ꯑꯦ, ꯏꯆꯦ ꯄꯤꯅꯨ, ꯃꯣꯔꯣꯛ ꯌꯥꯝꯅ ꯆꯥꯕꯁꯦ ꯅꯨꯄꯥ ꯐꯪꯗꯕ꯭ꯔꯥ ꯍꯥꯏꯁꯦ?" "ꯀꯅꯥ ꯈꯪꯅꯣꯗ, ꯍꯥꯏꯔꯤ ꯄꯣꯠꯅꯦ ꯑꯩꯁꯨ ꯁꯨꯝ꯫" ꯊꯣꯏꯅꯨꯅ, "ꯍꯣꯅꯦ, ꯀꯜꯂꯛꯇꯨꯅ ꯍꯥꯏꯔꯤꯕꯅꯤ ꯃꯥꯒꯤꯁꯦ, ꯀꯜꯂꯛꯇꯨꯅ꯫" "ꯏꯁ, ꯅꯪꯕꯨ ꯀꯜꯂꯛꯇꯣꯏꯕ ꯑꯩꯅ?" ꯂꯝꯖꯤꯡꯕꯤꯅ, "ꯑꯁ, ꯅꯣꯏꯒꯤ ꯋꯥꯔꯤꯗꯣ ꯌꯥꯔꯦ꯫ ꯏꯆꯦ ꯊꯣꯏꯅꯨ, ꯅꯣꯏꯒꯤ ꯆꯤꯅꯤꯒ ꯂꯩꯇ꯭ꯔꯣ? ꯈꯖꯤꯛꯇ ꯄꯨꯊꯣꯛꯄꯤꯔꯣꯕ ꯑꯝꯇ꯫ ꯑꯩ ꯈꯥꯡꯕ ꯉꯝꯗ꯭ꯔꯦ꯫" "ꯂꯩꯍꯧꯕꯅꯤ, ꯆꯪꯂꯒ ꯂꯧꯊꯣꯛꯎꯁꯨ ꯆꯠꯂꯣ꯫" "ꯑꯁ, ꯇꯜꯂꯦ ꯆꯪꯕ꯫ ꯏꯆꯦ ꯄꯤꯅꯨ, ꯅꯪꯁꯨ ꯃꯣꯔꯣꯛ ꯁꯥꯏꯗꯣ, ꯆꯤꯅꯤ ꯈꯔ ꯂꯧꯊꯣꯛꯄꯤꯁꯣꯕ, ꯆꯥꯁꯦꯕ꯫" ꯈꯥꯡꯕ ꯉꯝꯗ꯭ꯔꯗꯨꯅ ꯕꯦꯅꯨꯅ, "ꯑꯗꯨꯅ ꯐꯕ ꯇꯥꯏ" ꯍꯥꯏꯗꯨꯅ ꯍꯧꯒꯠꯇꯨꯅ ꯌꯨꯝꯂꯣꯝꯗ ꯆꯪꯈꯤ꯫ ꯂꯝꯖꯤꯡꯕꯤꯅ ꯃꯆꯦ ꯊꯣꯏꯅꯨꯗ, "ꯏꯆꯦ ꯊꯣꯏꯅꯨ, ꯌꯥꯔꯦ, ꯅꯪꯁꯨ ꯈꯔ ꯆꯥꯔꯗꯤ ꯍꯦꯟꯃꯜꯂꯦꯕ꯫ ꯑꯁꯨꯛ ꯃꯣꯔꯣꯛ ꯁꯥꯕ ꯁꯤꯡꯖꯨꯁꯤꯕꯨ ꯂꯦꯞꯇꯅ ꯑꯗꯨꯝ ꯆꯥꯏ ꯍꯥꯏꯕꯅꯦ꯫ ꯅꯕꯨꯛꯀꯥꯏꯗꯣ ꯆꯥꯛꯄꯅ ꯌꯥꯔꯣꯏ, ꯇꯣꯛꯑꯣꯕ꯫" "ꯍꯣ, ꯑꯩꯗꯤ ꯌꯥꯝꯅ ꯍꯥꯎꯋꯦ, ꯑꯗꯨꯒꯤꯅꯦ꯫" ꯊꯣꯝꯕꯁꯨ ꯆꯪꯂꯛꯏ, ꯅꯥꯀꯜꯗꯒꯤ ꯁꯝꯕꯜ ꯆꯩ ꯑꯃ ꯐꯠ ꯁꯠꯇꯣꯛꯏ꯫ ꯃꯗꯨꯕꯨ ꯌꯦꯡꯗꯨꯅ ꯍꯥꯏꯖꯩ, "ꯁꯤꯅꯤ ꯍꯦꯛꯇ ꯀꯟꯊꯔꯕ ꯆꯞ ꯆꯥꯔꯅꯤ꯫ ꯂꯩꯀꯥꯏ ꯌꯥꯝꯅ ꯀꯣꯏꯅꯤꯡꯂꯕꯗꯤ ꯉꯁꯤꯗꯤ ꯃꯌꯥꯡꯂꯦꯟꯗꯣ ꯄꯨꯡ ꯇꯥꯔꯦꯗꯅ꯫" ꯑꯁꯤ ꯈꯟꯗꯨꯅ ꯆꯪꯁꯤꯜꯂꯤ꯫ ꯁꯪꯒꯣꯏꯗ ꯌꯦꯡꯊꯣꯛꯂꯨꯕꯗ ꯃꯥꯒꯤ ꯅꯨꯄꯤꯅ ꯐꯝꯗꯨꯅ ꯂꯩꯕꯗꯨ ꯎꯏ꯫ ꯃꯥꯅ ꯍꯥꯏ, "ꯍꯦ, ꯅꯪ ꯁꯤꯗ ꯀꯩꯗꯧꯔꯤꯕ?" ꯂꯝꯖꯤꯡꯕꯤ ꯃꯄꯨꯔꯣꯏꯕꯅ ꯆꯩꯒ ꯄꯥꯏꯗꯨꯅ ꯂꯥꯛꯄꯗꯨꯗ, "ꯑꯁ, ꯀꯩꯅꯣ, ꯀꯩꯅꯣ ꯅꯨꯄꯥ, ꯅꯪꯅ ꯆꯩꯒ ꯄꯥꯏ ꯂꯥꯛꯏꯗꯨꯅ ꯀꯩꯒꯤꯅꯣ?" "ꯅꯪꯕꯨ ꯐꯨꯒꯦ ꯍꯥꯏꯅ ꯄꯥꯏꯔꯤ꯫ ꯅꯪ ꯑꯗꯨ ꯀꯩꯗꯧꯔꯤ? ꯂꯥꯎ, ꯌꯨꯝꯗ ꯄ꯭ꯔꯞ ꯂꯥꯎ꯫" "ꯏꯁ, ꯑꯩꯕꯨ ꯐꯨꯗꯣꯏꯕ? ꯆꯩꯗꯨꯅ ꯑꯩꯕꯨ ꯐꯨꯗꯣꯏꯅꯦꯕ? ꯅꯨꯄꯥ, ꯅꯣꯏ ꯅꯃꯥꯅꯅꯦ ꯅꯉꯣꯟꯗ ꯀꯩꯀꯩ ꯏꯟꯁꯤꯜꯂꯛꯑꯦ, ꯍꯥ?" "ꯏꯃꯥꯅ ꯏꯟꯁꯤꯟꯕ ꯏꯟꯁꯤꯟꯗꯕ, ꯅꯪꯅ ꯇꯧꯔꯤꯕꯁꯤ ꯀꯩꯅꯣ? ꯌꯨꯝꯒꯤ ꯃꯈꯥꯗ ꯉꯥꯏꯍꯥꯛꯇ ꯂꯩꯕꯁꯨ ꯅꯠꯇꯦ꯫ ꯅꯨꯃꯤꯠ ꯈꯨꯗꯤꯡꯒꯤ ꯂꯩꯀꯥꯏ ꯀꯣꯏꯗꯨꯅ ꯑꯗꯨꯝ ꯂꯩꯕ꯫ ꯅꯪꯕꯨ ꯅꯌꯨꯝꯒ ꯂꯩꯖꯗꯧ ꯃꯤꯔꯣ? ꯍꯥ? ꯅꯌꯨꯝ ꯂꯩꯇꯕ ꯃꯤꯔꯕ ꯅꯪꯁꯦ?" ꯊꯣꯝꯕꯒꯤ ꯋꯥꯍꯩꯁꯤꯗ ꯂꯝꯖꯤꯡꯕꯤꯅ ꯍꯥꯏꯖꯩ, "ꯉꯁꯤꯒꯤ ꯅꯨꯄꯥꯁꯦ ꯋꯥꯉꯥꯡ ꯑꯃ ꯇꯧꯏꯗ꯫ ꯃꯁꯤ ꯃꯥꯒꯤ ꯃꯃꯥ ꯁꯛꯇꯥꯗꯨꯅ ꯀꯩ ꯀꯩꯅꯣ ꯈꯔ ꯁꯣꯏꯅ ꯏꯁꯤꯜꯂꯛꯑꯝꯃꯅꯤ꯫ ꯑꯗꯨꯅꯅꯦꯕ ꯃꯥꯅ ꯆꯩꯒ ꯄꯥꯏꯔꯒ ꯂꯥꯛꯏꯁꯦ꯫" ꯊꯣꯝꯕꯅ ꯈꯣꯟꯖꯦꯜꯗꯨ ꯈꯔ ꯑꯃꯨꯛ ꯀꯟꯅ, "ꯍꯦ, ꯑꯩꯅ ꯍꯥꯏꯁꯤ ꯅꯪꯉꯣꯟꯗꯅꯤ꯫ ꯅꯅꯥꯗꯨ ꯇꯥꯗ꯭ꯔꯣ? ꯁꯠ ꯁꯠ ꯍꯧꯒꯠꯂꯣ, ꯌꯥꯝ ꯊꯨꯅ ꯍꯧꯒꯠꯂꯣ꯫ ꯆꯩꯁꯤꯅ ꯀꯜꯂꯛꯇ꯭ꯔꯤꯉꯩꯗꯅꯦ, ꯌꯥꯝ ꯊꯨꯅ ꯍꯧꯒꯠꯂꯣ꯫ ꯑꯩꯒꯤ ꯃꯥꯡ ꯊꯥꯔꯒ ꯌꯨꯝꯗ ꯌꯥꯝ ꯊꯨꯅ ꯆꯠꯂꯣ꯫" "ꯏꯁ, ꯅꯨꯄꯥ ꯊꯣꯛꯂꯤꯕ? ꯅꯨꯄꯥ ꯊꯣꯛꯄ ꯁꯥꯔꯤꯕ? ꯍꯣ, ꯅꯨꯄꯥ ꯌꯥꯝꯅ ꯊꯣꯛꯏꯀꯣ꯫ ꯅꯪ ꯑꯣꯏꯅꯅꯦ ꯆꯩꯗꯨꯅ ꯀꯜꯂꯛꯀꯅꯤ꯫ ꯆꯠꯂꯣ, ꯆꯣ꯫ ꯍꯣꯔꯦꯟꯅꯦ ꯏꯁꯥꯅ ꯈꯪꯅ ꯑꯗꯨꯝ ꯑꯩ ꯌꯨꯝꯗ ꯍꯟꯖꯤꯜꯂꯛꯀꯅꯤ꯫ ꯆꯠꯂꯣ꯫" "ꯃꯁꯤ ꯃꯤꯅ ꯉꯥꯡꯂꯤꯕꯁꯤ ꯀꯩꯁꯨ ꯇꯥꯗꯦꯅꯦ ꯃꯁꯦ꯫ ꯅꯅꯥꯗꯣ ꯌꯥꯝꯅ ꯀꯜꯂꯕꯗꯤ ꯍꯧꯖꯤꯛ ꯁꯥꯟꯊꯕ ꯇꯥꯕꯅꯤꯅꯦ꯫" ꯑꯁꯤ ꯍꯥꯏꯗꯨꯅ ꯆꯩꯗꯨꯅ ꯊꯥꯡꯒꯠꯇꯨꯅ ꯆꯪꯁꯤꯜꯂꯤ꯫ ꯊꯣꯏꯅꯨꯗꯤ ꯊꯣꯝꯕꯒꯤ ꯃꯇꯧꯗꯨꯗ ꯄꯥꯈꯠꯄ ꯑꯃ ꯐꯥꯎꯔꯤ꯫ ꯇꯁꯦꯡꯅ ꯃꯥꯅ ꯄꯥꯏꯔꯤꯕ ꯆꯩ ꯑꯗꯨꯅ ꯊꯣꯏꯅꯨꯗ ꯀꯟꯅ ꯀꯜꯂꯗꯕꯣꯏ ꯅꯤꯡꯂꯤ꯫ ꯃꯄꯨꯔꯣꯏꯕꯅ ꯆꯪꯁꯤꯜꯂꯛꯄꯗꯨꯗ ꯂꯝꯖꯤꯡꯕꯤꯅ ꯐꯨꯛ ꯍꯧꯒꯠꯇꯨꯅ, "ꯀꯩꯅꯣ ꯍꯥ, ꯀꯩꯅꯣ? ꯅꯪꯒꯤꯁꯦ ꯑꯩꯕꯨ ꯐꯨꯒꯦ ꯍꯥꯏꯔꯣ?" "ꯐꯨꯗꯣꯔꯤꯕꯅꯤ꯫" "ꯀꯔꯤ? ꯑꯩꯕꯨ ꯐꯨꯅꯤ ꯀꯥꯏꯅ? ꯑꯩꯅꯗꯤ ꯅꯪꯕꯨ ꯑꯩꯒꯤ ꯅꯨꯄꯥꯅꯦ ꯍꯥꯏꯗꯨꯅ ꯂꯨꯅ ꯇꯧꯗꯨꯅꯒ ꯊꯝꯂꯗꯅ, ꯅꯃꯥꯅ ꯏꯟꯁꯤꯜꯂꯛꯄꯗꯒꯤ ꯑꯩꯕꯨ ꯐꯨꯒꯦ ꯍꯥꯏꯅ ꯈꯜꯂꯤꯕ ꯅꯠꯇ꯭ꯔꯣ ꯅꯪꯒꯤꯁꯦ? ꯍꯦ ꯍꯦ, ꯅꯃꯥꯅ ꯍꯥꯏꯕ ꯌꯥꯝ ꯏꯜꯂꯕꯗꯤ ꯅꯪ ꯑꯣꯏꯅꯅꯦ ꯉꯁꯤ ꯆꯩ ꯆꯥꯔꯣ꯫" ꯑꯁꯤ ꯍꯥꯏꯗꯨꯅ ꯃꯄꯨꯔꯣꯏꯕꯒꯤ ꯃꯈꯨꯠꯇꯒꯤ ꯆꯩꯗꯨ ꯍꯦꯛꯇ ꯃꯨꯜꯂꯤ, ꯑꯗꯨꯒ ꯇꯧꯍꯩ ꯇꯧꯍꯩꯗꯦ ꯍꯥꯏꯕ ꯈꯪꯗꯅ ꯍꯦꯛꯇ ꯁꯦꯠ ꯁꯦꯠ ꯀꯟꯁꯤꯜꯂꯤ꯫ ꯊꯣꯝꯕ ꯑꯗꯨꯝꯅ ꯃꯥꯒꯤ ꯅꯨꯄꯤꯅ ꯐꯨꯔꯛꯄꯗꯨꯗ ꯅꯥꯔꯗꯨꯅ, "ꯂꯝꯖꯤꯡꯕꯤ, ꯑꯁ, ꯂꯝꯖꯤꯡꯕꯤ, ꯑꯩꯉꯣꯟꯗ ꯍꯦꯛꯇ ꯐꯨꯏ꯫ ꯑꯌꯣ, ꯑꯌꯣ, ꯅꯥꯏ ꯍꯥꯏꯕꯅꯤ, ꯅꯥꯏ ꯀꯩꯅꯣꯅꯦ, ꯇꯣꯛꯑꯣꯕ, ꯂꯝꯖꯤꯡꯕꯤ꯫" ꯄꯦꯅꯨꯁꯨ ꯊꯣꯛꯂꯛꯏ꯫ ꯑꯣꯏꯔꯤꯕ ꯃꯇꯧ ꯑꯗꯨꯗ ꯊꯣꯏꯅꯨ ꯃꯈꯣꯏꯅꯤ ꯆꯪꯗꯨꯅ ꯂꯝꯖꯤꯡꯕꯤꯕꯨ ꯐꯥꯖꯤꯜꯂꯤ꯫ "ꯂꯝꯖꯤꯡꯕꯤ, ꯃꯁꯤ ꯅꯄꯨꯔꯣꯏꯕꯅꯤꯅꯦꯍꯦ꯫ ꯇꯧꯍꯩꯗꯦꯅꯦ ꯅꯪꯕꯣ꯫ ꯑꯁ, ꯅꯪ ꯁꯤꯗꯤ ꯉꯥꯎꯕ꯭ꯔꯥ ꯀꯔꯤꯅꯣ?" ꯃꯁꯤꯗ ꯂꯝꯖꯤꯡꯕꯤꯅ ꯍꯥꯏ, "ꯃꯃꯥꯅ ꯍꯥꯏꯕ ꯌꯥꯝꯅ ꯏꯟꯕꯅꯦ ꯃꯁꯤ꯫ ꯃꯥꯅ ꯑꯩꯕꯨ ꯐꯨꯅꯤ ꯀꯥꯏꯅ꯫ ꯑꯗꯨꯅꯤ ꯑꯩꯒꯤ ꯃꯆꯤꯡ ꯅꯪ ꯈꯪꯂꯤꯕ ꯅꯠꯇ꯭ꯔꯥ?" "ꯑꯩꯗꯤ ꯁꯨꯝ ꯅꯪꯅ ꯇꯧꯕꯁꯤ ꯌꯥꯅꯤꯡꯗꯦꯅ ꯍꯥꯏꯒꯦ ꯇꯧꯕꯅꯤ꯫ ꯑꯗꯨꯒ ꯍꯦꯛꯇ ꯑꯩꯉꯣꯟꯗꯒ ꯐꯨꯔꯗꯅ꯫ ꯑꯩꯁꯤ ꯅꯪꯒꯤ ꯅꯨꯄꯥꯅꯤ, ꯅꯪꯒꯤ ꯅꯄꯨꯔꯣꯏꯕꯅꯤ ꯍꯥꯏꯕꯁꯦ ꯅꯪ ꯀꯥꯎꯕ꯭ꯔꯥ? ꯌꯥꯔꯦ, ꯈꯪꯉꯦ ꯏꯕꯨꯡꯉꯣ꯫ ꯅꯃꯥꯗꯨꯅ ꯀꯩ ꯀꯩꯅꯣ ꯃꯌꯥꯝ ꯏꯟꯁꯤꯜꯂꯛꯑꯃꯅꯦꯕ꯫ ꯈꯪꯅꯤ ꯉꯁꯤꯗꯤ ꯑꯩꯗ ꯀꯩꯗꯧꯒꯦ꯫ ꯕꯦꯅꯨꯅ, "ꯂꯝꯖꯤꯡꯕꯤ, ꯅꯪ ꯑꯝꯇ ꯇꯞꯊꯧ ꯀꯩꯗꯧꯒꯦ? ꯇꯧꯍꯩ ꯈꯪꯗꯦ, ꯇꯧꯍꯩꯗꯦ ꯈꯪꯗꯦ, ꯆꯩꯒꯗꯣ ꯄꯤꯔꯛꯎꯁꯦ꯫" ꯂꯧꯊꯣꯛꯀꯦ ꯇꯧꯏ꯫ ꯃꯁꯤꯗ ꯂꯝꯖꯤꯡꯕꯤꯅ, "ꯆꯩꯁꯤꯅ ꯐꯨꯔꯒ ꯉꯁꯤꯗꯤ ꯅꯨꯄꯥ ꯋꯥꯔꯛꯀꯦ꯫ ꯃꯃꯥꯅ ꯍꯦꯟꯅ ꯂꯨꯕ꯭ꯔꯥ, ꯑꯩꯅ ꯍꯦꯟꯅ ꯂꯨꯕ꯭ꯔꯥ ꯍꯥꯏꯕꯅꯤꯗ꯫ ꯍꯦ, ꯍꯥꯏꯌꯨ, ꯅꯃꯥ ꯂꯨꯕ꯭ꯔꯥ, ꯑꯩꯅ ꯂꯨꯕ꯭ꯔꯥ? ꯅꯨꯄꯥ, ꯌꯨꯝꯗ ꯌꯥꯝ ꯊꯨꯅ ꯆꯠꯂꯨ꯫ ꯑꯩꯒꯤ ꯃꯥꯡ ꯊꯥꯔꯒꯅꯦ, ꯌꯥꯝ ꯊꯨꯅ ꯆꯠꯂꯨ ꯍꯥꯏꯕꯅꯦ꯫ ꯆꯠꯇ꯭ꯔꯤꯕ꯭ꯔꯥ ꯁꯤꯕꯣ?" ꯊꯣꯝꯕ ꯆꯞ ꯂꯦꯞꯇꯨꯅ ꯂꯩ꯫ ꯃꯗꯨꯗ ꯂꯝꯖꯤꯡꯕꯤꯅ ꯃꯈꯨꯠꯇ ꯄꯥꯏꯔꯤꯕ ꯆꯩꯗꯨ ꯊꯥꯡꯒꯠꯇꯨꯅ, "ꯆꯠꯂꯣ ꯍꯥꯏꯁꯤ ꯇꯥꯗꯕ꯭ꯔꯥ? ꯆꯠꯂꯣ! ꯂꯦꯞꯇꯅ ꯂꯩꯔꯅꯨ ꯍꯥꯏꯕꯅꯦ꯫ ꯆꯩꯁꯤ ꯑꯃꯨꯛ ꯀꯜꯂꯛꯑꯒꯦ, ꯀꯟꯁꯤꯜꯂꯛꯑꯒꯦ꯫" ꯊꯣꯝꯕ ꯆꯩꯗꯨ ꯀꯤꯔꯗꯨꯅ, "ꯆꯠꯂꯒꯦ, ꯆꯠꯂꯒꯦ ꯑꯩ꯫ ꯆꯩꯗꯨꯅꯗꯤ ꯀꯜꯂꯛꯀꯅꯨ꯫ ꯀꯜꯂꯛꯇ꯭ꯔꯤꯉꯩꯗꯅꯦ, ꯕ꯭ꯔꯛ ꯕ꯭ꯔꯛ ꯆꯠꯂꯣ꯫ ꯍꯣꯏ ꯍꯥꯏꯕ꯫" ꯃꯥꯒꯤ ꯅꯨꯄꯤꯕꯨ ꯌꯥꯝꯅ ꯀꯤꯅ ꯂꯧꯖꯕ ꯅꯨꯄꯥ ꯑꯃꯈꯛꯅꯤ ꯃꯍꯥꯛ꯫ ꯆꯩ ꯑꯗꯨꯕꯨ ꯀꯤꯕꯗꯒꯤ ꯃꯍꯥꯛ ꯃꯃꯥꯏ ꯂꯩꯗꯨꯅ ꯊꯣꯛꯏ꯫ ꯂꯝꯖꯤꯡꯕꯤꯅ ꯃꯆꯦ ꯑꯅꯤꯗ ꯍꯥꯏꯔꯝꯃꯤ, "ꯏꯆꯦ, ꯑꯩ ꯑꯃꯨꯛ ꯆꯠꯂꯨꯈꯤꯒꯦ꯫ ꯃꯃꯥꯅ ꯍꯥꯏꯕ ꯌꯥꯝ ꯏꯟꯕ ꯅꯨꯄꯥꯁꯦ ꯉꯁꯤꯗꯤ ꯋꯥꯔꯛꯀꯦ꯫" "ꯍꯣꯏ, ꯍꯣꯏ, ꯅꯪꯇꯅꯤꯍꯦ ꯂꯝꯖꯤꯡꯕꯤ꯫ ꯋꯥꯔꯛꯎ, ꯋꯥꯔꯛꯎ, ꯀꯥꯏꯗꯦ꯫ ꯅꯨꯄꯤꯅꯁꯨ ꯅꯨꯄꯥ ꯋꯥꯔꯛꯄ ꯌꯥꯏ ꯀꯩꯅꯣ꯫" ꯂꯝꯕꯤꯗꯨꯗ ꯆꯠꯅ ꯆꯠꯅ ꯂꯝꯖꯤꯡꯕꯤꯅ ꯍꯥꯏ, "ꯅꯪꯅ ꯅꯈꯣꯏ ꯅꯃꯥꯁꯤꯡꯅ ꯍꯥꯏꯕ ꯋꯥꯗ ꯑꯁꯨꯛ ꯌꯥꯝꯅ ꯏꯜꯂꯤꯕꯁꯤ ꯀꯔꯤꯒꯤꯅꯣ? ꯍꯥꯏꯌꯨ꯫ ꯅꯣꯏ ꯅꯃꯥꯅ ꯍꯧꯖꯤꯛ ꯀꯔꯤ ꯀꯔꯤ ꯍꯥꯏꯔꯛꯏ? ꯍꯥꯏꯌꯣꯕ꯫" "ꯍꯥꯏꯗꯦ, ꯀꯩꯝꯇ ꯍꯥꯏꯗꯦ꯫" "ꯀꯔꯤꯒꯤ ꯍꯥꯏꯗꯕ? ꯆꯩꯁꯤꯅ ꯀꯜꯂꯛꯑꯒꯦ꯫" "ꯍꯥꯏ, ꯍꯥꯏ, ꯍꯥꯏꯌꯦꯕ, ꯍꯥꯏꯌꯦꯕ꯫" "ꯍꯥꯏꯔꯤꯗꯨ ꯀꯩꯅꯣ? ꯃꯌꯦꯛ ꯁꯦꯡꯅ ꯍꯥꯏ꯫" "ꯅꯪꯁꯦ ꯂꯩꯀꯥꯏ ꯌꯥꯝꯅ ꯀꯣꯏ, ꯑꯩꯁꯦ ꯅꯪꯅ ꯉꯝꯃꯤ, ꯅꯨꯄꯤꯅ ꯉꯝꯃꯤ, ꯑꯩꯁꯦ ꯅꯨꯄꯥ ꯊꯣꯛ, ꯑꯗꯨꯒ ꯅꯪꯕꯨ ꯑꯃꯨꯛꯇ ꯐꯨꯅ ꯍꯥꯏꯔꯤꯕ꯫" "ꯈꯪꯉꯦꯕ, ꯑꯩ ꯈꯪꯉꯦꯕ꯫ ꯅꯣꯏ ꯅꯃꯥꯗꯨꯅ ꯑꯗꯨꯃꯛ ꯍꯥꯏꯔꯝꯒꯅꯤ ꯍꯥꯏꯕ ꯑꯩ ꯈꯪꯉꯦꯕ꯫ ꯀꯌꯥꯗ ꯐꯠꯇ꯭ꯔꯤꯕ ꯅꯃꯥꯅꯣ ꯌꯦꯡꯉꯨꯅꯦ꯫ ꯃꯆꯥꯅꯨꯄꯥꯁꯤꯗꯤ ꯏꯟꯁꯤꯟ ꯏꯟꯁꯤꯟꯗꯅ ꯃꯥꯅ꯫ ꯍꯦ, ꯅꯃꯥꯗꯨꯅ ꯑꯩꯁꯦ ꯃꯆꯤꯟ ꯌꯥꯝꯅ ꯀꯜꯂꯤ, ꯐꯠꯇꯦꯅ ꯍꯥꯏꯗ꯭ꯔꯥ? ꯍꯥ?" "ꯍꯥꯏ, ꯍꯥꯏ꯫" "ꯈꯪꯉꯦꯕ, ꯑꯩ ꯈꯪꯉꯦꯕ꯫ ꯅꯣꯏ ꯅꯃꯥꯗꯨꯅ ꯑꯗꯨꯃꯛ ꯍꯥꯏꯔꯝꯒꯅꯤ ꯍꯥꯏꯕ ꯑꯩ ꯈꯪꯉꯦꯕ꯫ ꯀꯌꯥꯗ ꯐꯠꯇ꯭ꯔꯤꯕ ꯅꯃꯥꯅꯣ ꯌꯦꯡꯉꯨꯅꯦ꯫ ꯃꯆꯥꯅꯨꯄꯥꯁꯤꯗ ꯃꯥꯅ ꯏꯟꯁꯤꯟ ꯏꯟꯁꯤꯟꯗꯅ ꯃꯥꯅ꯫ ꯍꯦ, ꯅꯃꯥꯗꯨꯗ ꯑꯩꯁꯦ ꯃꯆꯤꯟ ꯌꯥꯝꯅ ꯐꯠꯇꯦ ꯍꯥꯏꯅ ꯅꯪ ꯍꯥꯏꯗ꯭ꯔꯥ? ꯍꯥꯏꯗ꯭ꯔꯕ?" "ꯍꯥꯏ, ꯍꯥꯏ꯫ ꯑꯩꯁꯨ ꯏꯇꯨ ꯃꯆꯤꯟ ꯐꯠꯇꯦꯅ ꯍꯥꯏꯔꯤꯅꯤ꯫" "ꯑꯗꯨꯒ ꯅꯪꯅ ꯅꯣꯏ ꯅꯃꯥꯗꯨꯅ ꯍꯥꯏꯕ ꯋꯥ ꯏꯟꯗꯨꯅ ꯑꯩꯕꯨ ꯐꯨꯅꯤ ꯂꯥꯛꯏꯕꯅꯦꯕ꯫ ꯍꯥꯏꯌꯨ, ꯍꯥꯏꯗꯕ ꯌꯥꯔꯣꯏ꯫ ꯅꯣꯏ ꯅꯃꯥꯗꯨꯒ ꯑꯩꯒ ꯀꯅꯥꯅ ꯍꯦꯟꯅ ꯂꯨꯝꯅ ꯂꯧꯏ? ꯈꯨꯝꯃꯨ, ꯈꯨꯝꯃꯨ, ꯈꯨꯝꯃꯨ꯫ ꯑꯦ, ꯑꯦ, ꯍꯥꯏꯗꯦꯅꯦ ꯃꯁꯦ꯫ ꯍꯥꯏꯗꯤꯌꯦ꯫ ꯆꯩꯁꯤ ꯑꯗꯨꯝ ꯀꯜꯂꯒꯦ꯫" ꯆꯩꯗꯨꯅ ꯀꯜꯂꯛꯄ ꯇꯥꯔꯦ ꯈꯟꯗꯨꯅ ꯈꯪꯍꯥꯏ ꯍꯦꯛꯇ ꯍꯥꯏꯗꯣꯛꯏ꯫ "ꯅꯪꯅ, ꯅꯪꯅ꯫" ꯅꯪꯅ ꯍꯦꯟꯅ ꯂꯨꯝꯅ ꯂꯧꯏ꯫ ꯑꯗꯨꯒ ꯀꯔꯤꯒꯤ ꯅꯪꯅ ꯅꯃꯥꯅ ꯍꯥꯏꯕ ꯋꯥ ꯏꯜꯂꯤꯕ? ꯍꯥꯏꯌꯨ, ꯀꯔꯤꯒꯤ ꯅꯃꯥꯅ ꯍꯥꯏꯕ ꯏꯜꯂꯤꯅꯣꯕ? ꯑꯩ ꯁꯣꯏꯔꯦꯕ, ꯑꯩ ꯂꯥꯜꯂꯦꯕ꯫ ꯀꯔꯤꯒꯤ ꯂꯥꯟꯕ? ꯅꯪꯅ ꯍꯧꯖꯤꯛꯇ ꯂꯥꯜꯂꯦ ꯍꯥꯏꯅ ꯍꯥꯏꯔꯒ ꯍꯦꯛꯇ ꯌꯥꯔꯗ꯭ꯔꯥ? ꯅꯨꯄꯥꯅꯤ, ꯑꯩꯕꯨ ꯐꯨꯕ ꯉꯝꯂꯅꯤ ꯁꯤꯅꯦꯕ ꯅꯪꯅ ꯈꯜꯂꯤꯁꯦ꯫ ꯅꯃꯥꯅ ꯍꯥꯏꯕ ꯏꯟꯕ ꯅꯪꯃꯁꯨꯅꯦ ꯑꯩꯅ ꯋꯥꯔꯛꯈꯤꯅꯤ꯫ ꯑꯗꯨꯒꯅꯦ, ꯅꯣꯏ ꯅꯃꯥꯗꯨꯁꯨ ꯉꯁꯤꯗꯤ ꯑꯩꯒ ꯆꯞ ꯆꯥꯅꯅꯦ ꯋꯥꯔꯤ ꯑꯃ ꯁꯥꯟꯅꯗꯣꯔꯤꯕꯅꯤ꯫ ꯋꯥ ꯉꯥꯡꯅꯅꯦꯕ ꯉꯁꯤꯗꯤ꯫ ꯍꯣꯔꯦꯟꯅꯦ, ꯅꯃꯥꯒ ꯑꯩꯒ ꯋꯥ ꯉꯥꯡꯅꯕꯗꯅꯦ, ꯅꯪ ꯑꯩꯒꯤ ꯃꯤꯆꯪ ꯆꯪꯒꯗꯕꯅꯤ꯫ ꯀꯔꯤꯒꯨꯝꯕ ꯅꯃꯥꯒꯤ ꯃꯤꯆꯪ ꯍꯦꯛ ꯆꯪꯈ꯭ꯔꯕ, ꯅꯪ ꯑꯩꯅ ꯀꯩꯗꯧꯒꯦ? ꯍꯣꯏ, ꯍꯣꯏ, ꯆꯪꯒꯦ ꯍꯥꯏꯕ, ꯑꯩ ꯆꯪꯒꯦꯕ꯫ ꯑꯁꯨꯝꯅ ꯉꯥꯡꯅꯗꯨꯅ ꯂꯥꯛꯄꯅ ꯃꯌꯨꯝꯒꯤ ꯊꯣꯡꯒꯥꯜ ꯌꯧꯔꯦ꯫ ꯊꯣꯝꯕꯅ ꯃꯥꯡ ꯊꯥꯗꯨꯅ ꯇꯨꯡꯗ ꯂꯝꯖꯤꯡꯕꯤꯅ ꯃꯈꯨꯠꯇ ꯆꯩꯗꯨ ꯄꯥꯏꯗꯨꯅ ꯆꯪꯉꯤ꯫ ꯔꯥꯅꯤꯇꯣꯝꯕꯤꯁꯨ ꯃꯥꯡꯒꯣꯜꯗ ꯐꯝꯗꯨꯅ ꯃꯆꯥꯅꯨꯄꯥꯕꯨ ꯍꯜꯂꯛꯄ ꯉꯥꯏꯔꯝꯕꯅꯤ꯫ ꯋꯥꯈꯜꯗ ꯈꯜꯂꯤ, "ꯃꯗꯨꯕꯨ ꯇꯁꯦꯡꯅ ꯃꯥꯒꯤ ꯅꯨꯄꯤꯗꯨꯕꯨ ꯐꯨꯗꯨꯅ ꯂꯩꯈ꯭ꯔꯕ ꯖꯥꯠꯂꯥ? ꯑꯃꯨꯛꯇꯪ ꯑꯣꯏꯔꯕꯁꯨ ꯃꯥꯅ ꯃꯥꯒꯤ ꯅꯨꯄꯤꯗꯨ ꯐꯨꯔꯕꯗꯤ ꯔꯥꯅꯤꯇꯣꯝꯕꯤ ꯑꯩꯒꯤ ꯊꯃꯣꯏꯁꯦ ꯄꯨꯡ ꯄꯦꯟ ꯍꯦꯛ ꯄꯦꯟꯒꯗꯕꯅꯤ꯫ ꯑꯩꯒ ꯈꯠꯅꯔꯕꯗꯤ ꯂꯩꯀꯥꯏꯁꯤ ꯋꯥ ꯋꯥ ꯂꯥꯎꯒꯅꯤ ꯇꯧꯕꯅꯤ, ꯃꯗꯨꯕꯨ ꯍꯜꯂꯛꯇꯦꯗ꯫" ꯑꯁꯤ ꯈꯟꯗꯨꯅ ꯊꯣꯡꯒꯥꯜꯂꯣꯝꯗ ꯍꯦꯛ ꯌꯦꯡꯊꯣꯛꯂꯨꯕꯗ ꯑꯣꯏꯔꯛꯂꯤ ꯃꯇꯧꯗꯨ ꯍꯦꯛ ꯎꯔꯨꯔꯦ꯫ "ꯏ, ꯀꯔꯤ ꯃꯇꯧꯅꯣ ꯁꯤꯗꯤ? ꯃꯥꯒꯤ ꯅꯨꯄꯤꯁꯤ ꯐꯨꯕ ꯆꯠꯈ꯭ꯔꯒ ꯃꯥꯅ ꯑꯣꯏꯅ ꯃꯥꯡ ꯊꯥꯗꯨꯅ ꯍꯜꯂꯛꯑꯦꯅꯦ꯫ ꯃꯥꯒꯤ ꯅꯨꯄꯤꯁꯤꯅ ꯃꯈꯨꯠꯇ ꯆꯩꯁꯨ ꯄꯥꯏꯔꯤꯅꯦ꯫ ꯆꯩꯁꯤꯅ ꯀꯜꯂꯕ꯭ꯔꯥ ꯀꯔꯤꯅꯣ? ꯂꯣꯏꯔꯦꯗꯅ ꯑꯩꯗꯤ꯫ ꯀꯔꯝꯕ ꯃꯆꯥꯅꯣ ꯍꯥꯏꯕꯅꯤ ꯃꯁꯤꯕꯨ? ꯑꯁꯨꯛ ꯌꯥꯝꯅ ꯅꯨꯄꯥ ꯊꯣꯛꯇꯕ꯫ ꯑꯁ, ꯑꯩꯗꯤ ꯀꯔꯝꯍꯥꯏꯅ ꯇꯧꯅꯤ?" ꯇꯁꯦꯡꯅ ꯃꯆꯥꯅꯨꯄꯥꯒꯤ ꯃꯑꯣꯡ ꯑꯗꯨꯗ ꯃꯍꯥꯛ ꯄꯦꯟꯖꯗ꯭ꯔꯦ꯫ ꯃꯈꯣꯏꯅꯤ ꯆꯪꯁꯤꯜꯂꯤ꯫ ꯂꯝꯖꯤꯡꯕꯤꯅ ꯃꯄꯨꯔꯣꯏꯕꯗ ꯍꯥꯏ, "ꯅꯨꯄꯥ, ꯅꯪ ꯑꯗꯨꯗ ꯂꯦꯞꯄꯨ꯫ ꯏꯃꯨꯡ ꯆꯪꯈꯤꯕꯁꯨ ꯌꯥꯔꯣꯏ꯫ ꯉꯁꯤꯗꯤ ꯆꯞ ꯆꯥꯕꯤ ꯋꯥ ꯉꯥꯡꯅꯒꯗꯧꯔꯤꯕꯅꯤ꯫ ꯂꯦꯞꯄꯨ ꯑꯗꯨꯗ꯫" ꯊꯣꯝꯕꯁꯨ ꯂꯦꯞꯄꯤ꯫ ꯃꯃꯤꯠ ꯑꯗꯨꯅ ꯃꯃꯥꯗ ꯌꯦꯡꯕꯗꯤ ꯃꯍꯥꯛ ꯉꯝꯗ꯭ꯔꯦ꯫ ꯂꯝꯖꯤꯡꯕꯤꯅ ꯃꯅꯦꯝꯗ ꯑꯃꯨꯛ ꯑꯣꯟꯁꯤꯟꯗꯨꯅ, "ꯏꯃꯥ, ꯅꯆꯥꯅꯨꯄꯥꯁꯤꯗꯤ ꯏꯃꯥꯅ ꯀꯩ ꯀꯩꯅꯣ ꯃꯌꯥꯝ ꯏꯟꯁꯤꯜꯂꯦ ꯃꯥꯜꯂꯤꯗ꯫ ꯑꯁꯨꯛ ꯌꯥꯝꯅ ꯏꯟꯁꯤꯟꯕ ꯀꯜꯂꯤꯕꯗꯨꯕꯨ ꯀꯔꯤꯒꯤꯅꯣ? ꯏꯃꯥꯅ ꯏꯇꯩ ꯏꯅꯥꯎ ꯑꯩꯈꯣꯏꯅꯤꯁꯤꯕꯨ ꯑꯁꯨꯛ ꯌꯥꯝꯅ ꯈꯠꯅꯅꯕ ꯁꯤꯟꯕꯤꯔꯤꯕꯁꯤꯅ ꯀꯔꯤꯒꯤꯅꯣ? ꯍꯦ, ꯀꯩꯅꯣ ꯉꯥꯡꯉꯤꯗꯣ? ꯑꯩꯕꯨ ꯌꯨꯝ ꯀꯥꯏꯅꯕ ꯁꯤꯟꯕꯤ ꯃꯅꯦꯝ ꯑꯣꯏꯅ ꯑꯣꯏꯍꯜꯂꯒꯦ ꯍꯥꯏꯔꯤꯕꯔꯣ? ꯁꯤꯟꯕ ꯁꯤꯟꯗꯕ꯭ꯔꯣ ꯏꯃꯥꯅ? ꯅꯆꯥꯅꯨꯄꯥꯁꯤꯗ ꯀꯩ ꯀꯩꯅꯣ ꯃꯌꯥꯝ ꯑꯃ ꯏꯃꯥꯅ ꯍꯥꯏꯖꯤꯜꯂꯒ ꯃꯃꯤꯠꯅ ꯐꯥꯎꯕ ꯑꯩꯉꯣꯟꯗ ꯍꯪꯒꯠ ꯌꯦꯡꯕ ꯉꯝꯗꯕ ꯃꯥꯅ ꯆꯩ ꯄꯥꯏꯗꯨꯅ ꯑꯩꯕꯨ ꯐꯨꯒꯅꯤ ꯍꯥꯏꯅ ꯃꯤꯌꯥꯝ ꯃꯃꯥꯡꯗ ꯂꯥꯛꯂꯤꯕꯅꯤ꯫ ꯃꯗꯨ ꯏꯃꯥꯅ ꯇꯧꯍꯜꯂꯤꯕ ꯅꯠꯇ꯭ꯔꯣ?" ꯔꯥꯅꯤꯇꯣꯝꯕꯤꯅ ꯃꯆꯥꯅꯨꯄꯥꯗ ꯑꯣꯟꯁꯤꯟꯗꯨꯅ, "ꯏꯃꯥꯒꯤ ꯏꯕꯨꯡꯉꯣ, ꯀꯔꯤꯅꯣ ꯍꯥꯏꯕꯅꯤ ꯅꯪꯅ ꯇꯧꯔꯤꯁꯦ? ꯅꯪꯕꯨ ꯍꯪꯂꯣ, ꯀꯔꯤꯒꯤꯅꯣ ꯆꯞ ꯂꯦꯞꯇꯨꯅ ꯂꯩꯔꯤꯕ? ꯅꯪꯕꯨ ꯌꯨꯝꯗꯒꯤ ꯀꯔꯤ ꯍꯥꯏꯔꯒ ꯆꯠꯈꯤꯒꯦ? ꯇꯣ, ꯃꯌꯦꯛꯅ ꯑꯗꯨꯝ ꯇꯥꯛꯆꯔꯦꯕ꯫ ꯌꯥꯝꯅ ꯏꯟꯁꯤꯟꯗꯨꯅ ꯈꯠꯅꯍꯟꯕ ꯄꯥꯝꯕ꯭ꯔꯥ ꯍꯥꯏꯕꯕꯨꯅꯦ, ꯂꯝꯖꯤꯡꯕꯤ ꯑꯩꯅ ꯏꯃꯨꯡꯁꯦ ꯃꯊꯛ ꯃꯈꯥ ꯊꯣꯡ ꯊꯣꯡ ꯑꯣꯟꯒꯅꯤꯀꯣ꯫ ꯑꯣꯟꯊꯣꯛꯀꯅꯤ ꯍꯥꯏꯁꯤꯅꯤ꯫ ꯍꯥꯏ, ꯆꯤꯟꯒꯟꯕꯤ! ꯐꯖꯅ ꯍꯥꯏꯕꯗꯤ ꯌꯥꯗ꯭ꯔꯕꯅꯤꯅ ꯍꯥꯏ ꯇꯥꯕꯅꯤ ꯏꯆꯥ ꯅꯨꯄꯥꯁꯤꯗ꯫ ꯏꯆꯥ ꯅꯨꯄꯥꯁꯤꯅ ꯅꯨꯄꯥ ꯊꯣꯛꯇꯕꯁꯤꯗ ꯅꯪꯗꯤ ꯌꯥꯝ ꯅꯨꯡꯉꯥꯏꯔꯦꯅꯦ, ꯍꯥ? ꯌꯥꯝ ꯅꯨꯡꯉꯥꯏꯔꯦ꯫ ꯍꯣ, ꯃꯗꯨ ꯏꯃꯥꯅ ꯎꯕꯤꯌꯣ ꯍꯥꯏꯗꯤꯌꯦ꯫ ꯏꯇꯩꯅ ꯑꯩꯈꯣꯏꯅꯤ ꯌꯥꯅ ꯌꯥꯅꯕ ꯆꯠꯆꯕꯅꯤ꯫ ꯏꯃꯥꯅ ꯁꯤꯗꯩꯁꯤꯗ ꯁꯝꯖꯥꯕꯤ ꯁꯥꯗꯅ ꯑꯃꯗ ꯑꯃꯨꯛ ꯀꯛ, ꯑꯃꯗ ꯑꯃꯨꯛ ꯀꯛ ꯇꯧꯅꯨ, ꯇꯧꯅꯨ꯫ ꯃꯇꯨꯡꯗꯅꯦ ꯑꯁꯨꯝꯅ ꯀꯛ ꯇꯧꯒꯅꯨ ꯍꯥꯏꯔꯤꯕꯁꯤꯅꯤ꯫ ꯅꯠꯇꯦ, ꯅꯪꯕꯨ ꯌꯨꯝ ꯑꯁꯤꯒꯤ ꯃꯤ ꯑꯃ ꯑꯣꯏꯔꯤꯕ꯭ꯔꯣ? ꯅꯣꯡꯐꯨꯡ ꯉꯥꯟꯕꯒ ꯌꯨꯝꯗꯒꯤ ꯆꯠꯈꯤꯅꯤ, ꯆꯥꯛ ꯆꯥꯔꯝꯗꯥꯏꯗ ꯑꯃꯨꯛ ꯍꯟꯖꯤꯜꯂꯛꯀꯅꯤ ꯌꯨꯝꯗ꯫ ꯑꯃꯨꯟꯕ ꯊꯝꯂꯝꯕꯗꯣ ꯅꯕꯨꯛ ꯊꯟꯈꯩ ꯆꯥꯊꯣꯛꯂꯒ ꯑꯃꯨꯛ ꯆꯠꯈ꯭ꯔꯅꯤ, ꯂꯩꯀꯥꯏ ꯀꯣꯏꯕ ꯌꯥꯕ ꯀꯣꯏꯔꯨꯔꯅꯤ꯫ ꯅꯨꯃꯤꯠꯅꯅꯦ ꯃꯀꯣꯟꯗ ꯆꯪꯈ꯭ꯔꯦ ꯍꯥꯏꯕ ꯀꯥꯟꯗꯨꯗ ꯌꯨꯝꯗ ꯑꯃꯨꯛ ꯍꯟꯖꯤꯜꯂꯛꯂꯅꯤ꯫ ꯃꯁꯤꯗꯕꯨ ꯀꯔꯝꯅ ꯅꯪ ꯑꯁꯤꯕꯨ ꯌꯨꯝ ꯑꯁꯤꯒꯤ ꯃꯤ ꯑꯃꯅꯤꯅ ꯍꯥꯏꯒꯗꯧꯔꯤꯕꯅꯣ? ꯍꯥ? ꯅꯪꯅ ꯇꯧꯔꯤꯕ ꯆꯠꯂꯤꯕ ꯂꯤꯆꯠ ꯑꯗꯨꯕꯨ ꯃꯧ ꯑꯃ ꯑꯣꯏꯕꯒꯤ ꯁꯥꯖꯠ ꯂꯤꯆꯠꯂꯅꯦꯍꯦ? ꯂꯝꯖꯤꯡꯕꯤꯁꯨ ꯃꯅꯦꯝꯅ ꯑꯗꯨꯝꯅ ꯃꯉꯣꯟꯗ ꯍꯥꯏꯔꯛꯄꯗꯨꯗ ꯃꯥꯅ ꯑꯣꯏꯅ ꯍꯦꯟꯅ ꯁꯥꯎꯖꯤꯟꯗꯨꯅ ꯈꯨꯝꯃꯤ꯫ ꯍꯣ, ꯄꯨꯝꯅꯃꯛ ꯑꯩꯒꯤ ꯏꯅꯤꯡꯅꯤ꯫ ꯑꯩꯅ ꯂꯩꯀꯥꯏ ꯀꯣꯏꯅꯤꯡꯉꯦ ꯀꯣꯏꯅꯤ, ꯀꯣꯏꯅꯤꯡꯗ꯭ꯔꯦ ꯇꯣꯛꯀꯅꯤ꯫ ꯌꯨꯝꯗ ꯃꯤꯔꯦꯝ ꯑꯃ ꯂꯩꯔꯤ ꯍꯥꯏꯅꯅꯦ ꯈꯟꯗꯨꯅ ꯑꯩꯁꯨ ꯂꯩꯀꯥꯏ ꯀꯣꯏꯔꯤꯕ꯫ ꯀꯣꯏꯈꯤꯅꯤ ꯑꯩꯗꯤ꯫ ꯏꯁ, ꯅꯪ ꯑꯃ ꯌꯨꯝꯁꯤꯗ ꯏꯆꯥꯎ ꯆꯥꯎ ꯂꯩꯔꯒ ꯑꯩꯅ ꯀꯔꯤ ꯇꯧꯕꯒꯤ ꯏꯃꯨꯡꯒꯤ ꯃꯀꯨꯞ ꯃꯇꯥ ꯃꯌꯥꯝꯁꯤ ꯇꯧꯖꯔꯨꯅꯤꯒꯦ? ꯄꯨꯝꯅꯃꯛ ꯑꯁꯦ ꯏꯃꯥꯅ ꯂꯣꯏꯅ ꯇꯧꯒꯗꯕꯅꯤ꯫ ꯑꯗꯨꯗꯤ ꯆꯠꯄꯤꯈ꯭ꯔꯣ, ꯂꯦꯡꯕꯤꯈ꯭ꯔꯣ ꯌꯥꯔꯦ꯫ ꯅꯄꯥꯝꯗ ꯂꯩꯕꯤꯈ꯭ꯔꯣ꯫ ꯄꯨꯝꯅꯃꯛ ꯑꯁꯦ ꯑꯩꯅ ꯂꯣꯏꯅ ꯇꯧꯖꯍꯧꯔꯒꯦ ꯉꯝꯅꯕ꯫ ꯆꯠꯄꯤꯈ꯭ꯔꯣ, ꯆꯠꯄꯤꯈ꯭ꯔꯣ ꯏꯕꯦꯝꯃ, ꯆꯠꯄꯤꯈ꯭ꯔꯣ꯫ ꯃꯁꯤꯗ ꯂꯝꯖꯤꯡꯕꯤꯅ ꯃꯄꯨꯔꯣꯏꯕꯗ ꯑꯣꯟꯁꯤꯟꯗꯨꯅ, "ꯅꯨꯄꯥ, ꯅꯣꯏ ꯅꯃꯥꯁꯤꯅ ꯍꯥꯏꯁꯤ ꯀꯩꯅꯣ? ꯅꯃꯥꯁꯤꯅ ꯁꯨꯃꯥꯏꯅ ꯍꯥꯏꯔ ꯐꯥꯎ ꯅꯪꯅ ꯑꯗꯨꯝ ꯇꯨꯃꯤꯟꯅ ꯂꯦꯞꯇꯨꯅ ꯇꯥꯔꯒ ꯂꯩꯕꯗꯨꯕꯨ ꯀꯔꯤꯒꯤꯅꯣ ꯍꯥꯏꯕꯅꯦ? ꯅꯆꯤꯟꯗꯨ ꯈꯨꯝꯃꯨ, ꯅꯆꯤꯟꯗꯨ ꯈꯨꯝꯃꯣꯕ꯫ ꯅꯃꯥꯁꯤꯅ ꯑꯩꯕꯨ ꯌꯨꯝ ꯑꯁꯤꯒꯤ ꯆꯠꯈ꯭ꯔꯣꯅ ꯍꯥꯏꯔꯤꯕꯁꯦ ꯅꯪ ꯇꯥꯔꯤꯕ ꯅꯠꯇ꯭ꯔꯥ ꯍꯥꯏꯕꯅꯦ? ꯅꯪ ꯅꯃꯥꯁꯤꯗ ꯀꯩꯁꯨ ꯍꯥꯏꯕ ꯉꯝꯂꯔꯣꯏꯗ꯭ꯔꯥ? ꯍꯥ? ꯀꯔꯤꯝꯇ ꯍꯥꯏꯕ ꯉꯝꯃꯔꯣꯏꯗ꯭ꯔꯕ?" ꯔꯥꯅꯤ ꯇꯣꯝꯕꯤꯅ, "ꯍꯦ, ꯀꯔꯤꯒꯤꯅꯣ ꯅꯪꯗꯤ ꯏꯆꯥ ꯅꯨꯄꯥꯁꯤꯗ ꯏꯟꯁꯤꯜꯂꯤꯕ? ꯑꯩꯅ ꯉꯥꯡꯂꯤꯕꯁꯤ ꯅꯆꯤꯟꯗꯨ ꯈꯨꯝꯕ ꯉꯝꯗ꯭ꯔꯕꯣ? ꯅꯆꯤꯟꯗꯨ ꯈꯨꯝꯕ ꯉꯝꯂꯤꯔꯣꯏꯅꯦ, ꯉꯝꯂꯤꯔꯣꯏ ꯍꯧꯖꯤꯛꯇꯤ꯫ ꯑꯗꯨꯅꯤ, ꯀꯝꯗꯧꯏ? ꯃꯧ ꯑꯣꯏꯅꯤ ꯍꯥꯏꯅ ꯈꯪꯂꯕꯗꯤ, ꯃꯧ ꯑꯣꯏꯔꯕ ꯀꯥꯟꯗ ꯀꯔꯤ ꯀꯔꯤ ꯇꯧꯒꯅꯤ ꯍꯥꯏꯕꯗꯨꯁꯨ ꯍꯥꯟꯅ ꯈꯪꯅꯕ ꯍꯣꯠꯅꯧ꯫ ꯑꯩꯅ ꯑꯍꯜꯒ ꯃꯥꯟꯅꯔꯒ ꯈꯠꯅꯔ ꯀꯔꯤ ꯀꯥꯟꯅꯗꯣꯏꯅꯣ ꯍꯥꯏꯗꯨꯅ ꯁꯨꯝ ꯍꯟꯗꯨꯅ ꯂꯩꯕꯁꯤꯗ ꯏꯃꯥꯗꯤ ꯑꯩꯕꯨ ꯌꯥꯝ ꯎꯁꯤꯠꯇ꯭ꯔꯦꯅꯦ ꯍꯥ, ꯌꯥꯝ ꯎꯁꯤꯠꯇ꯭ꯔꯦꯕ꯫ ꯑꯩꯕꯨ ꯌꯨꯝ ꯑꯁꯤꯒꯤ ꯇꯥꯟꯒꯗꯧ ꯃꯤ ꯀꯅꯥꯅꯣ? ꯏꯃꯥꯡꯁꯤ ꯊꯣꯛꯂꯧꯅꯦ, ꯊꯣꯛꯂꯧꯕ ꯏꯃꯥꯡꯁꯤꯗ꯫ ꯃꯁꯝꯗꯣ ꯈꯨꯗꯥꯡ ꯌꯦꯠꯇꯨꯅ ꯍꯥꯏꯒꯦꯅꯦ꯫ ꯑꯩꯅꯤ, ꯑꯩꯅ ꯍꯥꯏꯔꯦ, ꯅꯪ ꯀꯩꯗꯧꯒꯦꯒꯦ? ꯍꯥꯏꯔꯣꯅꯦ ꯁꯦ, ꯍꯥꯏꯔꯣ꯫ ꯈꯨꯗꯥꯡ ꯌꯦꯠꯇꯨꯅ ꯍꯥꯏꯕꯤꯔꯣꯅꯦ꯫ ꯃꯁꯤꯒꯤ ꯍꯅꯨꯕꯤꯁꯦ ꯇꯁꯦꯡꯅ ꯑꯩꯉꯣꯟꯗ ꯈꯠꯅꯕ ꯌꯥꯝ ꯍꯧꯔꯦꯅꯦ ꯃꯁꯦ꯫ ꯍꯩ, ꯃꯧ ꯆꯟꯅꯗꯕꯤ, ꯌꯨꯝꯕꯥꯜꯂꯣꯟ ꯈꯪꯗꯕꯤ꯫ ꯍꯥꯏꯌꯦ, ꯑꯩꯕꯨ ꯃꯧ ꯆꯟꯅꯗꯕꯤ꯫ ꯏꯃꯥꯂꯣꯟ ꯈꯪꯗꯕꯤ ꯀꯥꯏꯅ ꯍꯦꯛꯇ ꯍꯥꯏꯌꯦ꯫ ꯍꯥꯏ ꯇꯥꯕꯅꯤ꯫ ꯑꯩꯅ ꯍꯥꯏꯔꯤꯕꯁꯦ ꯅꯔꯝꯆꯠ ꯑꯗꯨꯅꯅꯤ꯫ ꯅꯄꯨꯔꯣꯏꯕꯕꯨ ꯀꯨꯁꯤ ꯔꯥꯁꯤ ꯇꯧꯗꯅ ꯁꯤꯖꯤꯟꯅꯕ ꯉꯝꯕꯤ, ꯅꯋꯥ ꯐꯨꯕ ꯉꯝꯕꯤ ꯅꯪꯕꯨ ꯀꯌꯥꯝ ꯖꯨꯒꯣꯠ ꯆꯥꯗꯧꯔꯤ? ꯍꯥ? ꯀꯌꯥꯝ ꯖꯨꯒꯣꯠ ꯆꯥꯗꯧꯔꯤꯒꯦ? ꯃꯁꯤ ꯌꯥꯝ ꯍꯦꯟꯖꯤꯜꯂꯛꯀꯗꯧꯔꯤ꯫ ꯑꯩꯅ ꯑꯍꯜꯅꯦ ꯍꯥꯏꯗꯨꯅ ꯑꯁꯨꯛ ꯌꯦꯡꯉꯤꯕꯁꯤꯗ ꯌꯥꯝ ꯍꯦꯟꯖꯤꯜꯂꯛꯑꯕꯅꯤꯅꯅꯦ, ꯉꯁꯤꯗꯤ ꯌꯥꯗꯦ ꯍꯥꯏꯕ ꯑꯃ ꯈꯪꯍꯟꯕ ꯇꯥꯔꯦꯗꯅ꯫ ꯂꯝꯖꯤꯡꯕꯤ ꯑꯩꯕꯨ ꯎꯁꯤꯠꯇꯕ? ꯍꯦ ꯍꯦ, ꯀꯩꯁꯨ ꯂꯩꯇꯕ ꯅꯪꯅ ꯑꯩꯕꯨ ꯍꯦꯛꯇ ꯎꯁꯤꯠꯇꯕ ꯌꯥꯕ꯭ꯔꯥ? ꯎꯁꯤꯠꯇꯦ? ꯅꯪꯕꯨ ꯀꯔꯤ ꯑꯣꯏꯗꯅ ꯑꯩꯅ ꯎꯁꯤꯠꯇꯧꯔꯤꯕ? ꯍꯥ? ꯑꯗꯨ ꯑꯣꯏꯔꯗꯤ꯫ ꯁꯥꯎꯕꯅ ꯍꯦꯟꯗꯨꯅ ꯑꯁꯤ ꯍꯥꯏꯗꯨꯅ ꯃꯈꯨꯠꯇꯨ ꯂꯥꯝꯗꯨꯅ ꯐꯅꯦꯛꯇ ꯆꯣꯡꯁꯤꯜꯂꯤ꯫ ꯑꯗꯨꯒ ꯃꯅꯦꯝꯒꯤ ꯃꯁꯝ ꯑꯗꯨꯕꯨ ꯇꯟꯐꯣꯏ ꯍꯦꯛꯇ ꯐꯣꯏ꯫ ꯈꯪꯕ꯭ꯔꯥ? ꯈꯪꯕ꯭ꯔꯥ? ꯑꯗꯨꯅꯤ ꯑꯩꯉꯣꯟꯗ ꯌꯥꯝ ꯍꯧꯔꯕꯗꯤ ꯑꯗꯨꯅꯤ ꯅꯪ꯫ ꯂꯝꯖꯤꯡꯕꯤ ꯑꯩꯕꯨ ꯅꯪꯒꯨꯝꯕꯤꯕꯨꯅ ꯍꯦꯛꯇ ꯎꯁꯤꯠꯇꯕ ꯌꯥꯕ꯭ꯔꯥ? ꯐꯣꯏꯒꯦ, ꯐꯣꯏꯒꯦꯕ꯫ ꯍꯥꯏ, ꯍꯤꯡꯆꯥꯕꯤ! ꯃꯧ ꯍꯤꯡꯆꯥꯕꯤ! ꯅꯈꯨꯠꯁꯦ ꯊꯥꯗꯣꯛꯎꯅꯦꯍꯦ! ꯍꯥꯏ, ꯍꯤꯡꯆꯥꯕꯤ! ꯑꯗꯨꯅꯤ ꯍꯧꯈꯣꯗꯅ ꯑꯩꯉꯣꯟꯗ꯫ ꯑꯣꯏꯔꯤꯕ ꯃꯇꯧ ꯑꯗꯨꯗ ꯊꯣꯝꯕ ꯄꯥꯈꯠꯇꯨꯅ ꯃꯥꯒꯤ ꯅꯨꯄꯤꯗ ꯍꯥꯏ, "ꯂꯝꯖꯤꯡꯕꯤ, ꯂꯝꯖꯤꯡꯕꯤ, ꯅꯪꯅ ꯏꯃꯥꯒꯤ ꯃꯁꯝꯗꯣ ꯂꯣꯏꯅ ꯐꯣꯏꯗꯨꯅ ꯂꯩꯔꯦ꯫ ꯏꯃꯥꯒꯤ ꯃꯁꯝꯗꯣ ꯂꯣꯏꯅ ꯀꯦꯟꯕ ꯇꯥꯔꯦꯕ꯫ ꯊꯥꯗꯣꯛ, ꯊꯥꯗꯣꯛꯑꯣꯕ, ꯊꯥꯗꯣꯛꯑꯣ ꯍꯥꯏꯕꯅꯤ꯫" ꯅꯨꯄꯥ, ꯇꯨꯃꯤꯟ ꯂꯩꯌꯨꯀꯣ꯫ ꯅꯃꯥꯁꯦ ꯁꯛꯇꯥ ꯌꯥꯝ ꯅꯨꯡꯁꯤꯗꯦ꯫ ꯃꯤ ꯌꯥꯝ ꯎꯁꯤꯠꯇꯦꯕ꯫ ꯉꯁꯤꯗꯤ ꯌꯥꯗꯦ ꯍꯥꯏꯕ ꯑꯃ ꯈꯪꯍꯟꯒꯦ꯫ ꯂꯝꯖꯤꯡꯕꯤ ꯑꯩꯒꯤ ꯏꯒꯨꯟ ꯃꯥ ꯈꯪꯗ꯭ꯔꯤ ꯃꯥ꯫ ꯑꯗꯨ ꯌꯥꯔꯦꯕ, ꯏꯃꯥꯁꯤ ꯅꯥꯕ ꯂꯣꯏꯔꯝꯃꯅꯤ꯫ ꯔꯥꯅꯤ ꯇꯣꯝꯕꯤꯅ, "ꯏꯕꯨꯡꯉꯣ, ꯅꯪ ꯑꯗꯨꯝ ꯂꯩꯀꯣ꯫ ꯅꯪꯕꯨ ꯅꯃꯥ ꯑꯩꯅ ꯊꯥꯕꯨꯝ 10 ꯅꯥꯎꯄꯨꯗꯨꯅ ꯄꯣꯛꯆꯈꯤꯕꯅꯤꯀꯣ꯫ ꯃꯗꯨꯒꯤ ꯃꯍꯩꯔꯣ ꯃꯁꯤꯕꯣ?" ꯊꯣꯝꯕ, ꯃꯥꯒꯤ ꯅꯨꯄꯤꯅ ꯃꯃꯥꯗ ꯑꯗꯨꯝꯅ ꯇꯧꯔꯤꯕ ꯃꯑꯣꯡ ꯑꯗꯨꯗ ꯃꯍꯥꯛ ꯅꯨꯡꯉꯥꯏꯖꯗꯦ꯫ ꯑꯗꯨꯅ ꯃꯥꯒꯤ ꯅꯨꯄꯤꯒꯤ ꯃꯈꯨꯠ ꯑꯗꯨꯗ ꯄꯥꯏꯗꯨꯅ ꯀꯟꯅ ꯍꯦꯛꯇ ꯆꯤꯡꯊꯣꯛꯏ꯫ "ꯊꯥꯗꯣꯛꯑꯣ ꯍꯥꯏꯕꯅꯤ, ꯏꯃꯥꯒꯤ ꯃꯁꯝ ꯈꯨꯔꯧ ꯑꯁꯦ ꯂꯣꯏ ꯀꯦꯟꯕ ꯇꯥꯔꯦꯕ꯫" ꯑꯁꯨꯝꯅ ꯈꯠꯅꯔꯝꯕꯗꯨꯃꯗꯤ ꯂꯦꯞꯂꯦ ꯂꯝꯖꯤꯡꯕꯤꯅ ꯃꯥꯒꯤ ꯅꯨꯄꯥꯗ꯫ "ꯀꯩꯅꯣ? ꯅꯪꯅ ꯑꯩ ꯈꯥꯝꯗꯣꯛꯂꯤꯕꯗꯨ ꯀꯔꯤꯒꯤꯅꯣ? ꯅꯃꯥꯅꯤ ꯍꯥꯏꯗꯨꯅ ꯐꯨꯍꯟꯅꯤꯡꯗ꯭ꯔꯤꯕ꯭ꯔꯣ ꯅꯪꯒꯤꯁꯦ?" "ꯅꯪꯁꯨ ꯈꯨꯠ ꯍꯦꯛꯇ ꯌꯥꯎ, ꯍꯦꯟꯃꯜꯂꯦ ꯑꯗꯨꯗꯤ꯫" "ꯀꯔꯤꯒꯤ ꯍꯦꯟꯃꯟꯕꯅꯣ? ꯅꯈꯣꯏ ꯅꯃꯥꯁꯦ ꯃꯤ ꯌꯥꯝ ꯎꯁꯤꯠꯇꯦ꯫" ꯃꯅꯦꯝꯗ ꯑꯣꯟꯁꯤꯟꯗꯨꯅ ꯍꯥꯏ, "ꯆꯨꯝꯅ ꯆꯨꯝꯅ ꯂꯩꯅꯁꯤ, ꯌꯥꯝ ꯍꯦꯟꯖꯤꯟꯅꯒꯨꯝꯁꯤ꯫ ꯑꯗꯨꯒ ꯀꯔꯤꯒꯨꯝꯕ ꯃꯊꯪꯗꯒꯅꯦ ꯍꯦꯛ ꯅꯆꯥꯅꯨꯄꯥꯁꯤꯗ ꯋꯥ ꯏꯟꯁꯤꯜꯂꯕ, ꯂꯝꯖꯤꯡꯕꯤ ꯑꯩꯒꯤ ꯈꯨꯠꯇ ꯅꯪ ꯁꯤꯕ ꯁꯣꯏꯔꯣꯏ꯫" ꯍꯥꯏꯔꯝꯗꯨꯅ ꯃꯈꯣꯡ ꯂꯥꯎꯅ ꯊꯥꯡꯗꯨꯅ ꯏꯃꯨꯡꯗ ꯆꯪꯈꯤ꯫ ꯊꯣꯝꯕꯅ ꯇꯞꯅ ꯍꯥꯏꯖꯩ, "ꯁꯤꯒꯤ ꯅꯨꯄꯤꯁꯤ ꯄꯨꯔꯥ ꯍꯤꯡꯆꯥꯕꯤꯅꯤ꯫ ꯍꯤꯡꯆꯥꯕꯤ ꯍꯥꯏꯕꯕꯨ ꯄꯨꯔꯥ ꯍꯤꯡꯆꯥꯕꯤ ꯀꯣꯆꯥꯕꯤꯅꯤ꯫" ꯃꯃꯥꯗ ꯑꯃꯨꯛ ꯑꯣꯟꯁꯤꯟꯗꯨꯅ ꯍꯥꯏ, "ꯃꯥ, ꯁꯣꯛꯄ꯭ꯔꯥ? ꯁꯣꯛꯄ꯭ꯔꯥ ꯏꯃꯥ?" ꯔꯥꯅꯤ ꯇꯣꯝꯕꯤ ꯃꯃꯤꯠꯇꯒꯤ ꯃꯄꯤ ꯁꯤꯝꯊꯔꯛꯂꯦ꯫ ꯉꯁꯤꯒꯤ ꯃꯃꯧ ꯅꯨꯄꯤꯒꯤ ꯃꯑꯣꯡ ꯑꯁꯤꯅ ꯃꯥꯒꯤ ꯊꯃꯣꯏꯕꯨ ꯑꯁꯨꯛꯀꯤ ꯃꯇꯤꯛ ꯀꯥꯏꯍꯜꯂꯤ꯫ ꯃꯃꯥꯒꯤ ꯃꯥꯏꯊꯣꯡ ꯇꯝꯅ ꯁꯤꯝꯊꯔꯤꯕ ꯄꯤꯗꯨꯕꯨ ꯎꯔꯗꯨꯅ, "ꯃꯥ, ꯅꯪ ꯀꯞꯄꯕꯣ? ꯃꯥ, ꯃꯥ?" ꯔꯥꯅꯤ ꯇꯣꯝꯕꯤꯅ ꯍꯥꯏ, "ꯅꯪ ꯄꯦꯜꯂꯕꯔꯥ? ꯍꯥ? ꯅꯪ ꯄꯦꯜꯂꯕꯔꯣ? ꯅꯃꯥ ꯑꯩꯕꯨ ꯅꯪꯒꯤ ꯅꯃꯥꯡꯗ ꯑꯁꯨꯛ ꯊꯤꯅ ꯐꯨꯔꯕ ꯑꯁꯤ ꯐꯥꯎꯕ ꯅꯪꯅ ꯅꯪꯒꯤ ꯅꯨꯄꯤꯁꯤꯗ ꯀꯔꯤꯁꯨ ꯇꯧꯕ ꯉꯝꯗ ꯌꯦꯡꯗꯨꯅ ꯂꯩꯕ, ꯃꯁꯤꯕꯨ ꯏꯆꯥ ꯄꯣꯛꯆꯔꯨꯕꯒꯤ ꯃꯍꯩꯔꯣ? ꯅꯪꯅ ꯑꯩꯒꯤ ꯏꯆꯥ ꯑꯣꯏꯅ ꯐꯪꯖꯔꯨꯕꯒꯤ ꯃꯍꯩꯔꯣ ꯃꯁꯤꯕꯣ?" ꯊꯣꯝꯕ ꯃꯃꯥꯅ ꯀꯞꯄꯗꯨꯗ ꯃꯥꯁꯨ ꯃꯊꯃꯣꯏꯗꯨ ꯅꯨꯡꯉꯥꯏꯇ꯭ꯔꯦ꯫ "ꯏꯃꯥ, ꯅꯪꯒꯤ ꯅꯨꯄꯤꯁꯤꯒꯤ ꯍꯥꯛꯇꯛꯇ ꯏꯃꯥꯅ ꯁꯤꯈꯤꯕꯗꯣ ꯅꯪ ꯌꯦꯡꯉꯨꯀꯣ꯫ ꯅꯨꯄꯥ ꯑꯃ ꯑꯣꯏꯕꯒꯤ ꯃꯥꯒꯤ ꯅꯨꯄꯤꯕꯨ ꯋꯥꯔꯛꯄ ꯉꯝꯗꯕ꯫ ꯆꯠꯈ꯭ꯔꯣ, ꯆꯠꯂꯣ꯫ ꯑꯩꯒꯤ ꯏꯃꯥꯡꯗ ꯅꯈꯣꯏ ꯑꯃꯠꯇ ꯂꯩꯔꯅꯨ꯫" "ꯏꯃꯥ, ꯃꯥꯁꯦ ꯃꯆꯤꯡ ꯈꯔ ꯐꯠꯇꯦ꯫ ꯏꯇꯨ ꯃꯆꯤꯡ ꯐꯠꯇꯦ ꯍꯥꯏꯅ ꯑꯩꯅ ꯏꯃꯥꯗ ꯇꯣꯏꯅ ꯍꯥꯏꯕ ꯅꯠꯇ꯭ꯔꯣ? ꯏꯃꯥꯁꯨꯅꯦ, ꯃꯆꯤꯡ ꯐꯠꯇꯦ ꯍꯥꯏꯕꯁꯦ ꯈꯪꯂꯤꯕꯅꯤ ꯃꯥꯁꯦ꯫ ꯑꯗꯨ ꯑꯣꯏꯔꯕꯗꯤ ꯇꯨꯃꯤꯟꯅ ꯀꯣꯛ ꯂꯩꯊꯣꯛꯇꯦꯕ꯫ ꯃꯥꯒ ꯍꯦꯛꯇ ꯃꯥꯟꯅꯗꯨꯅ ꯂꯧꯅꯩ꯫ ꯃꯥꯗꯤ ꯅꯍꯥꯅꯤ, ꯈꯠꯅꯔꯕꯗꯤ ꯃꯥꯅ ꯑꯗꯨꯝ ꯉꯝꯈꯤ ꯇꯥꯕꯅꯤ꯫ ꯍꯌꯦꯡꯈꯩꯗꯤ ꯏꯃꯥꯒ ꯃꯥꯒ ꯈꯛ ꯂꯥꯎꯅꯔꯅꯨ꯫ ꯃꯥꯅ ꯉꯥꯡꯉꯁꯨ ꯇꯨꯃꯤꯟꯅ ꯑꯗꯨꯝ ꯂꯩꯔꯣꯕ ꯏꯃꯥ꯫" "ꯅꯪꯁꯦ ꯑꯩꯒꯤ ꯏꯆꯥꯅꯤꯀꯣ, ꯃꯃꯥꯕꯨ ꯅꯨꯡꯁꯤꯕ ꯐꯥꯎꯗꯕ꯫" ꯏꯃꯨꯡꯗꯒꯤ ꯂꯝꯖꯤꯡꯕꯤꯅ ꯃꯄꯨꯔꯣꯏꯕꯕꯨ ꯂꯥꯛꯀꯧ ꯀꯧꯔꯛꯏ꯫ "ꯍꯣ ꯅꯨꯄꯥ, ꯏꯃꯨꯡꯗ ꯌꯥꯝ ꯊꯨꯅꯅꯦ ꯑꯝꯇ ꯄ꯭ꯔꯞ ꯄ꯭ꯔꯞ ꯆꯪꯉꯛꯑꯣ꯫" "ꯑꯧ, ꯑꯧ, ꯍꯣꯏ, ꯆꯪꯉꯛꯑꯒꯦ꯫" ꯃꯃꯥꯗ ꯃꯣꯟ ꯁꯤꯟꯗꯨꯅ, "ꯃꯥ, ꯀꯩꯝ ꯈꯜꯂꯨꯔꯅꯨꯁꯦ꯫ ꯁꯤꯗ ꯐꯝꯂꯧ ꯄꯣꯊꯥꯎ꯫ ꯑꯩ ꯅꯃꯧ ꯅꯨꯄꯤꯅ ꯀꯧꯔꯦ꯫ ꯑꯃꯨꯛꯇ ꯃꯥꯒꯤ ꯃꯅꯥꯛꯇ ꯆꯪꯉꯨꯒꯦ꯫" ꯍꯥꯏꯗꯨꯅ ꯏꯃꯨꯡꯗ ꯆꯪꯈꯤ꯫ ꯔꯥꯅꯤ ꯇꯣꯝꯕꯤ ꯍꯦꯟꯅ ꯑꯗꯨꯝ ꯀꯞꯊꯣꯔꯛꯏ꯫ "ꯃꯁꯤꯔꯣ ꯑꯩꯒꯤ ꯂꯥꯏꯕꯛ? ꯏꯃꯧ ꯐꯪꯂꯒ ꯅꯨꯡꯉꯥꯏꯅ ꯍꯤꯡꯒꯅꯤ ꯍꯥꯏꯅ ꯈꯟꯖꯔꯨꯕ ꯉꯁꯤꯗꯤ ꯄꯨꯝꯅꯃꯛ ꯇꯥꯏꯑꯣꯟꯅꯔꯦ꯫ ꯑꯩ ꯌꯨꯝ ꯑꯁꯤꯗ ꯂꯩꯅꯤꯡꯗ꯭ꯔꯦ, ꯌꯨꯝ ꯑꯁꯤꯗ ꯂꯩꯅꯤꯡꯗ꯭ꯔꯦ꯫" ꯄꯨꯝꯅꯃꯛ ꯑꯁꯤ ꯃꯥꯒꯤ ꯃꯆꯥꯅꯨꯄꯥ ꯑꯁꯤꯅ ꯅꯨꯄꯥ ꯊꯣꯛꯃꯟꯗꯕꯗꯒꯤ ꯑꯣꯏꯔꯤꯕꯅꯤ꯫ ꯊꯣꯝꯕ ꯃꯥꯒꯤ ꯅꯨꯄꯤꯒꯤ ꯃꯅꯥꯛꯇ ꯆꯪꯁꯤꯟꯗꯨꯅ, "ꯑꯃꯨꯛ ꯀꯩꯗꯧꯔꯦ ꯀꯧꯔꯤꯅꯦ? ꯅꯃꯥꯁꯤꯒ ꯑꯃꯨꯛ ꯀꯔꯤ ꯍꯥꯏꯅꯧꯔꯤꯅꯣ? ꯏꯃꯥꯁꯦ ꯀꯞꯄꯛꯏ ꯈꯪꯉꯕꯣ? ꯀꯞꯅꯕ ꯊꯕꯛꯇꯤ ꯃꯥꯅ ꯇꯧꯖꯕ ꯅꯠꯇ꯭ꯔꯣ? ꯅꯃꯥꯁꯤꯅ ꯀꯞꯂꯦꯅ ꯅꯪꯅ ꯑꯃꯨꯛ ꯄ꯭ꯔꯦꯝ ꯄꯣꯛꯂꯤꯕꯅꯤꯅꯦ ꯍꯥ? ꯄꯣꯛꯂꯤꯕꯅꯦꯕ꯫" "ꯄꯣꯛꯄ ꯅꯠꯇꯦ, ꯁꯨꯝ ꯅꯨꯡꯉꯥꯏꯇꯕ꯫" "ꯅꯨꯡꯉꯥꯏꯔꯣꯏ, ꯅꯨꯡꯉꯥꯏꯔꯣꯏꯌꯦ ꯅꯪꯗꯤ꯫ ꯅꯃꯥꯁꯤꯅ ꯑꯩꯉꯣꯟꯗ ꯉꯥꯡꯕꯗꯗꯤ ꯅꯪ ꯀꯩꯁꯨ ꯈꯜꯂꯝꯃꯣꯏꯕ꯫" "ꯑꯩ ꯈꯪꯗ꯭ꯔꯦꯗ꯫ ꯑꯩ ꯀꯔꯤ ꯇꯧꯒꯅꯣ ꯍꯥꯏꯕ ꯈꯪꯗ꯭ꯔꯦꯕ꯫ ꯑꯩ ꯀꯩ ꯇꯧꯗꯣꯏꯅꯣ ꯑꯩꯕꯨ?" "ꯅꯃꯥꯁꯤꯅ ꯍꯥꯏꯕ ꯋꯥ ꯑꯝꯇ ꯅꯪ ꯂꯧꯕ ꯌꯥꯔꯣꯏ꯫ ꯃꯥꯒꯤ ꯃꯅꯥꯛꯇ ꯇꯣꯏꯅ ꯆꯪꯕꯁꯨ ꯌꯥꯔꯣꯏ, ꯈꯪꯉꯕ? ꯍꯦꯛ ꯆꯪꯂꯝꯃꯕ ꯑꯩꯅ ꯀꯩꯗꯧꯒꯦ ꯌꯦꯡꯉꯨ꯫ ꯑꯩꯒꯤ ꯃꯆꯤꯡ ꯑꯔꯥꯡꯕꯤꯗꯣ ꯅꯪꯁꯨ ꯈꯪꯂꯤꯕ ꯅꯠꯇ꯭ꯔꯥ?" ꯃꯥꯒꯤ ꯅꯨꯄꯤꯒꯤ ꯋꯥꯍꯩ ꯑꯁꯤꯗ ꯊꯣꯝꯕ ꯀꯤꯔꯗꯨꯅ ꯇꯨꯃꯤꯟꯅ ꯂꯩꯈꯤ꯫ ꯏꯃꯨꯡ ꯑꯁꯤ ꯂꯝꯖꯤꯡꯕꯤꯅ ꯉꯝꯅ ꯄꯥꯜꯂꯤ, ꯃꯥꯅ ꯇꯧꯅꯤꯡꯕꯗ ꯇꯧꯏ꯫ ꯃꯆꯤꯡ ꯐꯠꯇꯦ ꯍꯥꯏꯗꯨꯅ ꯊꯣꯝꯕꯅꯁꯨ ꯃꯥꯒꯤ ꯅꯨꯄꯤꯁꯤꯕꯨ ꯌꯥꯝꯅ ꯀꯤꯅ ꯂꯧꯖꯩ꯫ ꯑꯁꯨꯝꯅ ꯅꯨꯃꯤꯗꯥꯡ ꯑꯣꯏꯁꯤꯟꯈ꯭ꯔꯦ꯫ ꯂꯥꯏ ꯇꯤꯟꯒꯤ ꯊꯕꯛꯁꯨ ꯑꯃꯠꯇ ꯇꯧꯗꯦ꯫ ꯔꯥꯅꯤ ꯇꯣꯝꯕꯤꯁꯨ ꯍꯥꯏꯖꯩ, "ꯉꯝꯗꯦ꯫ ꯃꯥ ꯑꯃ ꯏꯆꯥꯎ ꯆꯥꯎꯅ ꯂꯩꯔꯒ ꯄꯨꯝꯅꯃꯛ ꯑꯩꯅ ꯑꯗꯨꯝ ꯂꯣꯏꯅ ꯍꯣꯠꯅꯗꯨꯅ ꯂꯩꯕ ꯑꯩ ꯉꯝꯗꯦ꯫ ꯀꯔꯤꯒꯤ ꯇꯧꯖꯔꯨꯅꯦꯒꯦ? ꯀꯥꯟꯅꯗꯦ꯫ ꯆꯥꯛꯀ ꯑꯃꯠꯇ ꯊꯣꯡꯂꯣꯏ ꯉꯁꯤꯗꯤ꯫ ꯐꯃꯨꯡꯗ ꯑꯗꯨꯝ ꯍꯤꯞꯂꯒ ꯂꯩꯊꯣꯛꯎꯒꯦ꯫ ꯉꯔꯥꯡꯒꯤ ꯉꯥꯈꯥ ꯃꯥꯅ ꯑꯩꯕꯨ ꯍꯦꯛꯇ ꯎꯁꯤꯠꯇꯕ ꯌꯥꯕ꯭ꯔꯥ?" ꯑꯁꯤ ꯍꯥꯏꯅ ꯈꯟꯗꯨꯅ ꯃꯍꯥꯛ ꯐꯃꯨꯡꯗ ꯑꯣꯏꯅ ꯀꯥꯈꯠꯇꯨꯅ ꯍꯤꯞꯇꯨꯅ ꯂꯩꯈ꯭ꯔꯦ꯫ ꯊꯣꯝꯕꯅ ꯆꯥꯛꯈꯨꯝꯗ ꯆꯪꯉꯤ꯫ ꯃꯃꯥꯅ ꯆꯥꯛ ꯊꯣꯡꯂꯝꯗꯕꯗꯨꯗ, "ꯑꯥꯏ, ꯆꯥꯛꯀ ꯊꯣꯡꯂꯝꯗ꯭ꯔꯤ꯫ ꯀꯩꯅꯣ ꯑꯩꯈꯣꯏ ꯏꯃꯥꯗꯨ ꯀꯗꯥꯏ ꯆꯠꯈ꯭ꯔꯕꯖꯥꯠꯅꯣ? ꯏꯃꯥ! ꯏꯃꯥꯎ!" ꯍꯥꯏꯗꯨꯅ ꯀꯧꯏ꯫ ꯂꯝꯖꯤꯡꯕꯤꯅ ꯑꯃꯨꯛ ꯀꯧꯔꯛꯏ, "ꯍꯣ, ꯇꯥꯔꯤꯕꯣ? ꯑꯝꯇ ꯁꯤꯗ ꯂꯥꯛꯑꯣ!" ꯃꯥꯒꯤ ꯅꯨꯄꯤꯅ ꯀꯧꯔꯛꯄꯗꯒꯤ ꯃꯥꯒꯤ ꯅꯨꯄꯤꯒꯤ ꯃꯅꯥꯛꯇ ꯆꯪꯁꯤꯟꯗꯨꯅ, "ꯀꯩꯗꯧꯔꯒꯦ ꯑꯃꯨꯛ?" "ꯏꯃꯥꯗꯨꯕꯨ ꯆꯥꯛ ꯂꯣꯏꯍꯧꯗ꯭ꯔꯤꯕꯣ?" "ꯆꯥꯛ ꯍꯥꯏꯕ? ꯑꯩꯈꯣꯏ ꯏꯃꯥꯗꯤ ꯆꯥꯛ ꯊꯣꯡꯍꯧꯗꯦ꯫" "ꯀꯔꯤ ꯍꯥꯏꯕ? ꯆꯥꯛ ꯊꯣꯡꯍꯧꯗ꯭ꯔꯤꯕ? ꯃꯥꯅ ꯍꯧꯖꯤꯛ ꯐꯥꯎꯕ ꯆꯥꯛ ꯊꯣꯡꯗ꯭ꯔꯤꯕꯗꯨꯅ ꯀꯔꯤꯒꯤ? ꯀꯔꯝ ꯀꯥꯟꯗ ꯑꯩꯈꯣꯏꯗꯤ ꯆꯥꯛ ꯆꯥꯗꯣꯏꯕ?" "ꯂꯝꯖꯤꯡꯕꯤ, ꯑꯩꯈꯣꯏ ꯏꯃꯥꯁꯦ ꯃꯊ꯭ꯋꯥꯏ ꯈꯔ ꯅꯨꯡꯉꯥꯏꯇꯕ ꯃꯥꯜꯂꯦ꯫ ꯅꯪꯅ ꯉꯁꯥꯏ ꯃꯥꯒꯤ ꯃꯁꯝ ꯐꯣꯏꯕꯗꯣ, ꯃꯗꯨꯗꯤ ꯌꯥꯝ ꯂꯥꯜꯂꯦ꯫" "ꯇꯥꯅꯤꯡꯗꯦꯗ! ꯅꯃꯥꯁꯤꯒꯤ ꯃꯤꯆꯪꯗꯅꯦ ꯑꯩꯅ ꯋꯥ ꯉꯥꯡꯒꯅꯨ, ꯉꯥꯡꯒꯅꯨꯅ ꯍꯥꯏꯕ ꯅꯠꯇ꯭ꯔꯣ?" "ꯃꯥꯁꯤ ꯏꯃꯥꯅꯤꯅꯦ꯫ ꯅꯪꯅ ꯅꯨꯃꯤꯠ ꯆꯨꯞꯄ ꯑꯃ ꯀꯣꯏꯆꯠ ꯆꯠꯂꯁꯨ ꯌꯨꯝꯒꯤ ꯊꯕꯛꯇꯤ ꯏꯃꯥ ꯂꯣꯏ ꯇꯧꯔꯤꯕꯅꯤ꯫ ꯆꯥꯛꯁꯨ ꯏꯃꯥꯅ ꯊꯣꯡꯉꯤꯅꯤ꯫ ꯃꯥꯁꯦ ꯃꯄꯨꯛꯅꯤꯡ ꯅꯨꯡꯁꯤꯈ꯭ꯔꯦ꯫ ꯑꯗꯨꯒꯤ ꯆꯥꯛ ꯊꯣꯡꯗ꯭ꯔꯦ꯫ ꯁꯤ ꯀꯔꯤ ꯁꯥꯔꯦ?" "ꯏꯁ! ꯃꯇꯥꯡ ꯆꯥꯗꯅ ꯃꯄꯨꯛꯅꯤꯡꯒ ꯑꯃꯨꯛ ꯅꯨꯡꯁꯤꯔꯛꯏꯕꯅꯤꯅꯦ ꯃꯍꯥꯛꯀꯤꯗꯣ꯫ ꯍꯥ? ꯃꯇꯥꯡ ꯁꯨꯡꯆꯥꯗꯤ ꯍꯦꯛ ꯆꯥꯗꯅ!" "ꯅꯨꯡꯁꯤ ꯇꯥꯕꯅꯤ, ꯅꯪꯅ ꯃꯁꯝ ꯐꯣꯏꯕꯤꯔꯒ꯫" "ꯃꯇꯨꯡ ꯃꯅꯥꯎ ꯇꯧꯗꯅꯕꯅꯦ ꯑꯩꯅ ꯇꯧꯔꯤꯗꯣ꯫ ꯀꯥꯟꯅꯗꯦ ꯅꯨꯄꯥ, ꯅꯪ ꯑꯣꯏꯅ ꯆꯥꯛꯇꯣ ꯈꯔ ꯊꯣꯡꯕꯤꯔꯨꯔꯣ꯫" "ꯍꯥ? ꯑꯩꯅ ꯆꯥꯛ ꯊꯣꯡꯉꯣꯕ?" "ꯍꯣꯏꯅꯦ, ꯐꯠ ꯀꯣꯛ ꯊꯣꯡꯂꯨꯔꯣ ꯆꯠꯂꯣ꯫" "ꯑꯁ, ꯑꯩ ꯇꯜꯂꯤꯍꯦ꯫" "ꯀꯩꯅꯣ ꯇꯜꯂꯦꯕꯣ? ꯇꯜꯂꯦꯅ ꯊꯣꯡꯗ꯭ꯔꯗꯤ ꯆꯔꯥ ꯍꯦꯜꯂꯁꯦ ꯍꯥꯏꯔꯣ?" "ꯅꯪꯗꯤ ꯊꯣꯡꯕ ꯀꯩꯗꯧꯒꯦ?" "ꯃꯁꯤ ꯋꯥ ꯌꯥꯝꯅ ꯉꯥꯡꯅꯗꯧꯔꯤ꯫ ꯅꯪ ꯑꯩ ꯀꯤꯕ꯭ꯔꯥ ꯀꯤꯗꯕ꯭ꯔꯥ?" "ꯂꯝꯖꯤꯡꯕꯤ, ꯑꯩꯁꯦ ꯅꯪꯒꯤ ꯅꯄꯨꯔꯣꯏꯕꯅꯤꯅꯦ꯫" "ꯍꯣ, ꯑꯗꯨꯅꯅꯦ ꯑꯩꯅ ꯅꯪꯉꯣꯟꯗ ꯆꯥꯛ ꯊꯣꯡꯂꯨꯆꯣꯅ ꯍꯥꯏꯔꯤꯁꯦ꯫ ꯌꯥꯝꯅ ꯊꯨꯅꯅꯦ ꯊꯣꯡꯉꯨꯆꯣ ꯆꯠꯂꯣ꯫" ꯃꯥꯒꯤ ꯅꯨꯄꯤꯅ ꯍꯥꯏꯔꯕꯅꯤꯅ ꯃꯥꯒꯤ ꯅꯨꯄꯤꯕꯨ ꯀꯤꯕꯗꯒꯤ ꯊꯣꯝꯕ ꯆꯥꯛꯈꯨꯝꯗ ꯆꯥꯛ ꯊꯣꯡꯕ ꯆꯪꯈ꯭ꯔꯦ꯫ ꯔꯥꯅꯤ ꯇꯣꯝꯕꯤꯅ ꯃꯊꯃꯣꯏꯗ ꯍꯥꯏꯖꯩ, "ꯑꯣꯟꯊꯣꯛꯄ ꯏꯃꯧ ꯍꯥꯏꯕꯗꯨꯅꯤꯗ, ꯑꯁꯨꯛ ꯌꯥꯝꯅ ꯋꯥꯈꯜ ꯌꯥꯎꯗꯕ꯫ ꯀꯔꯝ ꯀꯥꯟꯗꯅꯣ ꯃꯥꯅ ꯋꯥꯈꯜ ꯑꯃꯨꯛ ꯇꯥꯔꯛꯀꯗꯧꯔꯤꯕꯁꯤꯕꯣ?" ꯅꯨꯃꯤꯠ ꯈꯔꯅꯤꯒꯤ ꯃꯇꯨꯡꯅꯤ꯫ ꯅꯨꯃꯤꯗꯥꯡꯋꯥꯏꯔꯝ ꯑꯗꯨꯗ ꯊꯣꯝꯕ ꯄꯤꯕꯥꯍꯣꯏ ꯁꯛꯍꯦꯟꯍꯣꯏꯒ ꯄꯨꯟꯗꯨꯅ ꯍꯤꯗꯥꯛ ꯊꯛꯏ꯫ ꯄꯤꯕꯥꯅ ꯍꯥꯏ, "ꯏꯇꯥꯎ ꯊꯣꯝꯕ, ꯅꯪ ꯑꯃ ꯌꯥꯔꯣꯏꯗ꯫ ꯑꯗꯨꯃꯥꯏꯅ ꯑꯗꯨꯝ ꯅꯨꯄꯤꯅ ꯉꯝꯂꯒ ꯇꯪꯈꯥꯏ ꯁꯤꯔꯒ ꯑꯗꯨꯝ ꯂꯩꯔꯒꯦ ꯍꯥꯏꯔꯤꯕ꯭ꯔꯕ ꯅꯪꯁꯦ?" ꯁꯛꯍꯦꯟꯅ ꯑꯃꯨꯛ ꯍꯥꯏꯖꯤꯜꯂꯤ, "ꯅꯪ ꯅꯨꯄꯥꯅꯤꯅꯦ, ꯅꯨꯄꯤꯅ ꯉꯝꯍꯟꯕ ꯍꯧꯅꯗꯦꯀꯣ꯫ ꯃꯤꯅ ꯀꯩ ꯀꯩꯅꯣ ꯌꯥꯝ ꯍꯥꯏꯅꯔꯕꯅꯤ꯫ ꯃꯤꯅ ꯑꯗꯨꯝꯅ ꯅꯪꯕꯨ ꯅꯨꯄꯤꯅ ꯉꯝꯕ ꯇꯪꯈꯥꯏ ꯁꯤꯕ ꯍꯥꯏꯅ ꯍꯥꯏꯅꯕꯗꯣ ꯑꯩꯈꯣꯏ ꯇꯥꯕ ꯅꯨꯡꯉꯥꯏꯇꯦ꯫ ꯅꯍꯥꯟꯁꯨ ꯅꯣꯏ ꯅꯨꯄꯤꯅ ꯏꯅꯦꯒꯤ ꯁꯝꯐꯣꯏ ꯍꯥꯏ, ꯆꯨꯝꯕ꯭ꯔꯥ?" ꯊꯣꯝꯕꯁꯨ ꯍꯤꯗꯥꯛ ꯑꯗꯨ ꯊꯛꯄꯅ ꯈꯔ ꯈꯔ ꯉꯥꯎꯔꯕꯅꯤ꯫ ꯃꯥꯁꯨ ꯈꯨꯝꯃꯤ, "ꯆꯨꯝꯃꯤ꯫ ꯏꯃꯥꯅ ꯃꯉꯣꯟꯗ ꯋꯥ ꯑꯝꯇ ꯍꯥꯏꯕ ꯌꯥꯗꯦ꯫ ꯏꯃꯥꯗ ꯍꯦꯛꯇ ꯃꯥꯅ ꯆꯣꯡꯁꯤꯜꯂꯤ꯫ ꯏꯇꯥꯎ, ꯑꯩꯒꯤ ꯅꯨꯄꯤꯁꯦ ꯃꯆꯤꯟ ꯌꯥꯝ ꯐꯠꯇꯦ꯫" "ꯍꯦꯔꯥ, ꯅꯨꯄꯤ ꯃꯆꯤꯟ ꯐꯠꯇꯦꯕꯨ ꯀꯩꯅꯣ? ꯅꯨꯄꯤꯅ ꯃꯆꯤꯟ ꯐꯠꯇ꯭ꯔꯤꯗꯣ ꯅꯪꯅ ꯄꯪꯕꯩꯅꯤ꯫ ꯅꯍꯥꯟꯁꯨ ꯊꯣꯏꯅꯨꯍꯣꯏꯗ ꯅꯪꯕꯨ ꯅꯪ ꯅꯨꯄꯤꯅ ꯆꯩꯅ ꯀꯜꯂꯤ ꯍꯥꯏ꯫ ꯑꯗꯨ ꯅꯪ ꯃꯤꯒꯤ ꯃꯃꯥꯡꯗ ꯏꯀꯥꯏꯖꯗ꯭ꯔꯥ ꯍꯥꯏꯕꯅꯤ꯫ ꯑꯩꯈꯣꯏ ꯑꯣꯏꯗꯤꯕ ꯏꯀꯥꯏꯕꯅ ꯂꯩꯀ꯭ꯔꯛ ꯃꯅꯨꯡ ꯆꯪꯉ ꯁꯤꯖꯈ꯭ꯔꯅꯤ꯫ ꯐꯨꯕ ꯍꯥꯏꯕ ꯐꯨꯔꯤꯅꯤ꯫ ꯏꯀꯥꯏꯔꯤ ꯄꯣꯠꯅꯤꯗ꯫ ꯑꯗꯨ ꯂꯨꯔꯤꯁꯦ, ꯃꯥꯅ ꯃꯈꯣꯜ ꯈꯖꯤꯛ ꯀꯟꯅ ꯑꯩꯉꯣꯟꯗ ꯂꯥꯎꯔꯛꯄꯗ ꯑꯩ ꯍꯦꯛꯇ ꯀꯤꯕ꯫ ꯃꯥꯒꯤ ꯃꯈꯨꯠꯇꯣ ꯈꯨꯅꯥ ꯑꯃꯅꯤ꯫ ꯅꯣꯏꯅ ꯈꯪꯗ꯭ꯔꯤꯕ꯫" ꯄꯤꯕꯥꯅ ꯍꯤꯗꯥꯛꯇꯣ ꯍꯩꯖꯤꯟꯗꯨꯅ, "ꯏꯇꯥꯎ, ꯁꯤ ꯑꯃ ꯊꯛꯆꯤꯜꯂꯨ꯫" "ꯌꯥꯅꯤ, ꯁꯤꯗꯒꯤ ꯍꯦꯟꯅ ꯊꯛꯆꯤꯜꯂꯕꯗꯤ ꯍꯦꯟꯅ ꯉꯥꯎꯔꯅꯤ ꯑꯩ꯫" "ꯊꯛꯇ ꯊꯛꯆꯤꯜꯂꯨꯁꯦ꯫ ꯁꯦ, ꯊꯛꯆꯤꯜꯂꯨ꯫" ꯁꯛꯍꯦꯟꯅꯁꯨ ꯍꯥꯏ, "ꯊꯛꯆꯤꯜꯂꯨꯅꯦ ꯏꯇꯥꯎ, ꯅꯨꯄꯥ ꯅꯠꯇꯕꯗꯧꯅꯕ꯫" ꯃꯈꯣꯏꯅ ꯁꯨꯝꯅ ꯍꯥꯏꯕꯗꯒꯤ ꯊꯣꯝꯕꯁꯨ ꯍꯤꯗꯥꯛꯇꯨ ꯑꯃꯨꯛꯀ ꯊꯛꯆꯤꯜꯂꯤ꯫ ꯁꯛꯍꯦꯟꯅ ꯍꯥꯏ, "ꯅꯨꯄꯤ ꯍꯥꯏꯕꯁꯤꯗꯤ ꯅꯨꯄꯥ ꯑꯩꯈꯣꯏꯒꯤ ꯃꯈꯥꯗ ꯊꯝꯒꯗꯧꯅꯤ꯫ ꯑꯩꯈꯣꯏꯅ ꯌꯥꯗ꯭ꯔꯒꯕꯨ ꯃꯈꯣꯏꯅ ꯀꯔꯤ ꯇꯧꯕ ꯉꯝꯒꯅꯤ? ꯏꯇꯥꯎ, ꯅꯪ ꯁꯤ ꯅꯨꯄꯥꯅꯤꯅꯦ ꯅꯨꯄꯥ꯫ ꯈꯔꯁꯨ ꯅꯨꯄꯥ ꯊꯣꯛꯎ ꯀꯩꯅꯣ꯫ ꯏꯅꯦꯗꯨꯅ ꯀꯞꯄꯗꯣ ꯑꯩꯈꯣꯏ ꯌꯦꯡꯕ ꯉꯝꯗꯦ꯫ ꯑꯩꯈꯣꯏꯗ ꯉꯔꯥꯡ ꯂꯥꯛꯑꯝꯃꯤ, ꯀꯞ ꯀꯞꯇꯨꯅ ꯄꯥꯎ ꯇꯝꯂꯝꯃꯤ꯫ ꯑꯗꯨꯒꯤꯕꯨꯗꯤ ꯑꯩꯁꯨ ꯌꯥꯝ ꯅꯨꯡꯉꯥꯏꯇꯦꯗ꯫ ꯅꯪꯒꯤ ꯅꯨꯄꯤꯗꯨꯅ ꯅꯃꯥꯗ ꯑꯗꯨ ꯌꯧꯅ ꯐꯨ ꯆꯩꯗꯨꯅ ꯑꯣꯠꯂꯕꯗꯨ ꯐꯥꯎꯕ ꯅꯪꯅ ꯀꯩꯁꯨ ꯇꯧꯕ ꯉꯝꯗꯦꯕ꯫ ꯑꯗꯨꯅꯗꯤ ꯌꯥꯔꯣꯏ꯫ ꯑꯩꯒꯤ ꯋꯥꯗꯤꯅꯦ, ꯂꯝ ꯍꯦꯜꯂꯤꯕ ꯅꯪꯒꯤ ꯅꯨꯄꯤꯗꯨꯕꯨ ꯍꯦꯛꯇ ꯐꯨ꯫ ꯋꯥꯈꯜ ꯇꯥꯔꯛꯇ꯭ꯔꯤ ꯐꯥꯎꯕ ꯐꯨ ꯍꯥꯏꯔꯤꯕꯁꯤꯅꯤ꯫ ꯅꯨꯄꯤ ꯃꯈꯣꯏꯅ ꯆꯩꯒꯤ ꯃꯃꯥꯡꯗ ꯀꯌꯥꯝ ꯐꯥꯎꯕ ꯉꯝꯗꯣꯔꯤꯒꯦ?" ꯄꯥꯔꯤ ꯑꯃꯗꯤ ꯁꯛꯍꯦꯟ ꯃꯈꯣꯏ ꯑꯅꯤꯅ ꯊꯣꯝꯕꯒꯤ ꯃꯐꯝꯗ ꯋꯥ ꯀꯌꯥ ꯑꯃ ꯏꯟꯁꯤꯜꯂꯤ꯫ ꯊꯣꯝꯕꯁꯨ ꯍꯣꯏ ꯍꯣꯏ ꯍꯥꯏꯗꯨꯅ ꯑꯗꯨꯃꯛ ꯇꯥꯏ꯫ ꯃꯈꯣꯏꯅ ꯃꯉꯣꯟꯗ ꯍꯥꯏꯔꯔꯤꯕ ꯋꯥꯐꯝꯁꯤꯡ ꯑꯗꯨ ꯇꯥꯔꯨꯔꯒ ꯃꯍꯥꯛ ꯍꯦꯟꯅ ꯍꯦꯟꯅ ꯁꯥꯎꯅꯤꯡꯂꯛꯏ꯫ ꯃꯥꯒꯤ ꯅꯨꯄꯤꯕꯨ ꯍꯦꯛꯇ ꯐꯨꯔꯒꯦ ꯍꯥꯏꯅ ꯈꯜꯂꯤ꯫ ꯍꯤꯗꯥꯛ ꯑꯗꯨꯁꯨ ꯂꯦꯞꯇꯅ ꯊꯛꯆꯤꯜꯂꯤ꯫ ꯊꯣꯝꯕꯒꯤ ꯃꯇꯧ ꯑꯁꯤꯗ ꯄꯤꯕꯥꯒ ꯁꯛꯍꯦꯟꯒꯅ ꯌꯦꯡꯅꯗꯨꯅ ꯃꯤꯠꯆꯤ ꯈꯠꯅꯩ꯫ ꯈꯔ ꯃꯈꯩ ꯇꯦꯡꯕꯥꯜꯂꯦ ꯍꯥꯏꯅ ꯃꯈꯣꯏ ꯑꯅꯤꯅ ꯈꯟꯅꯩ꯫ ꯑꯔꯣꯏꯕ ꯑꯣꯏꯅ ꯍꯥꯏꯔꯤ, "ꯅꯨꯄꯥ ꯊꯣꯛ꯫ ꯅꯨꯄꯤ ꯃꯈꯣꯏꯅ ꯅꯨꯄꯥ ꯑꯩꯈꯣꯏꯕꯨ ꯎꯁꯤꯠꯇꯕ ꯌꯥꯕ꯭ꯔꯥ? ꯅꯪꯒꯤ ꯅꯨꯄꯤꯗꯣ ꯐꯨ꯫ ꯌꯨꯝꯒꯤ ꯊꯕꯛ ꯏꯪꯈꯥꯡ ꯄꯨꯝꯅꯃꯛ ꯃꯉꯣꯟꯗ ꯇꯧꯍꯜꯂꯨ꯫ ꯂꯩꯀꯥꯏ ꯀꯣꯏꯕ ꯌꯥꯝ ꯄꯥꯝꯂꯤꯕꯗꯣ ꯌꯨꯝꯗꯒꯤ ꯃꯄꯥꯟ ꯊꯣꯛꯍꯟꯒꯅꯨ꯫ ꯏꯇꯥꯎ, ꯅꯪ ꯅꯣꯡꯃꯁꯤ ꯍꯦꯛ ꯇꯧꯕ ꯉꯝꯂꯕ, ꯅꯪꯅꯦ ꯏꯇꯥꯎ ꯄꯤꯕꯥꯒ ꯑꯩꯈꯣꯏꯅꯤꯅ ꯆꯥꯛꯀꯧꯒꯦ, ꯉꯥꯅꯨꯅ ꯆꯥꯛꯀꯧꯒꯦ꯫ ꯏꯇꯥꯎ, ꯑꯩ ꯅꯨꯄꯥ ꯊꯣꯛꯀꯦ꯫ ꯉꯁꯤꯗꯒꯤ ꯑꯩ ꯅꯨꯄꯥ ꯊꯣꯛꯀꯦꯗꯅ꯫ ꯑꯗꯨꯅꯤꯗꯅ, ꯁꯦ, ꯍꯧꯒꯠꯂꯣ ꯌꯥꯔꯦ, ꯆꯠꯂꯣ, ꯌꯨꯝꯗ ꯍꯜꯂꯣ꯫ ꯅꯪꯒꯤ ꯅꯨꯄꯤꯕꯨ ꯐꯨꯔꯨꯔꯣ ꯌꯥꯔꯦ꯫" ꯍꯧꯒꯠꯇꯨꯅ ꯃꯁꯥꯗꯣ ꯍꯥꯏꯔꯤ ꯍꯥꯏꯔꯤ ꯆꯠꯈꯤꯔꯝꯃꯤ꯫ ꯄꯤꯕꯥꯒ ꯁꯛꯍꯦꯟꯒꯅ ꯍꯥꯏꯅꯩ, "ꯐꯖꯅ ꯉꯥꯎꯈ꯭ꯔꯦ ꯊꯣꯝꯕꯁꯦ ꯉꯁꯤꯗꯤ꯫ ꯅꯨꯄꯥꯁꯨ ꯊꯣꯛꯅ ꯎꯔꯦꯗ꯫ ꯑꯩꯈꯣꯏꯅ ꯃꯉꯣꯟꯗ ꯍꯥꯏꯔꯤꯁꯦ ꯃꯥꯒꯤ ꯐꯠꯇꯅꯕꯗꯤ ꯅꯠꯇꯦꯗꯅ꯫ ꯏꯇꯥꯎ, ꯃꯥꯒꯤ ꯅꯨꯄꯤꯗꯣ ꯁꯛꯇꯥꯗꯤ ꯍꯥꯏꯐꯦꯠ ꯅꯨꯡꯁꯤꯗꯕꯅꯤ꯫ ꯃꯌꯨꯝꯗ ꯁꯨꯛꯂꯩ ꯍꯦꯛ ꯂꯩꯇꯕꯅꯤ꯫ ꯂꯩꯀꯥꯏ ꯀꯣꯏꯗꯨꯅ ꯑꯗꯨꯝ ꯂꯩꯕꯅꯤ꯫ ꯑꯗꯨꯅꯦ ꯍꯥꯏꯁꯦ, ꯏꯇꯥꯎ ꯊꯣꯝꯕꯅ ꯃꯥꯒꯤ ꯅꯨꯄꯤ ꯐꯨꯅꯤ ꯀꯥꯏꯅ ꯆꯠꯈ꯭ꯔꯤꯕꯁꯤꯕꯨ ꯇꯁꯦꯡꯅꯕꯨ ꯐꯨꯕ ꯉꯝꯒꯗꯧꯔꯤꯕ ꯖꯥꯠꯂꯥ? ꯀꯥꯟꯅꯗꯦ ꯏꯇꯥꯎ, ꯑꯩꯈꯣꯏꯅꯤꯁꯨ ꯃꯥꯒꯤ ꯃꯇꯨꯡ ꯏꯟꯅꯔꯒ ꯂꯣꯟꯅ ꯑꯝꯇ ꯌꯦꯡꯉꯨꯁꯤ꯫" "ꯌꯥꯏꯅꯦ, ꯌꯦꯡꯉꯨꯁꯤ꯫" ꯃꯈꯣꯏ ꯑꯅꯤꯁꯨ ꯑꯁꯨꯝꯅ ꯍꯥꯏꯅꯗꯨꯅ ꯊꯣꯝꯕꯒꯤ ꯃꯇꯨꯡꯗ ꯏꯟꯅꯗꯨꯅ ꯆꯠꯂꯝꯃꯤ꯫ ꯊꯣꯝꯕ ꯍꯤꯗꯥꯛ ꯉꯥꯎꯗꯨꯅ ꯃꯌꯨꯝꯗ ꯆꯪꯁꯤꯜꯂꯤ꯫ ꯃꯥꯡꯒꯣꯜꯗ ꯐꯝꯂꯤꯕ ꯔꯥꯅꯤ ꯇꯣꯝꯕꯤ ꯃꯆꯥꯅꯨꯄꯥꯅ ꯉꯁꯤ ꯑꯣꯏꯔꯛꯂꯤ ꯃꯇꯧ ꯑꯗꯨꯗ ꯏꯉꯛ ꯉꯛꯏ꯫ "ꯏꯕꯨꯡꯉꯣ, ꯀꯔꯤꯅꯣ ꯅꯪꯅ ꯇꯧꯔꯛꯂꯤꯕꯁꯤꯕꯣ? ꯅꯪꯕꯨ ꯍꯤꯗꯥꯛꯀ ꯊꯛꯂꯕ꯭ꯔꯣ?" "ꯃꯥ, ꯂꯝꯖꯤꯡꯕꯤꯗꯤ? ꯅꯃꯧ ꯅꯨꯄꯤꯗꯤ?" "ꯍꯩ, ꯍꯤꯗꯥꯛꯀ ꯊꯛꯂꯤꯕ꯭ꯔꯥ ꯅꯪ?" "ꯊꯛꯂꯤꯕꯅꯤ, ꯊꯛꯂꯤꯕꯅꯤ꯫ ꯉꯁꯤꯗꯤ ꯅꯨꯄꯤ ꯋꯥꯔꯛꯀꯦ꯫" "ꯍꯩ, ꯇꯥꯅꯤꯡꯗꯦ꯫ ꯇꯥꯅꯤꯡꯗꯕ ꯋꯥ ꯉꯥꯡꯒꯅꯨ꯫ ꯀꯅꯥꯒ ꯄꯨꯜꯂꯨꯗꯨꯅ ꯊꯛꯂꯛꯂꯤꯕꯅꯣ ꯍꯥꯏꯕꯅꯤ?" ꯂꯝꯖꯤꯡꯕꯤꯁꯨ ꯃꯄꯥꯜꯗ ꯊꯣꯛꯂꯛꯏ, ꯃꯄꯨꯔꯣꯏꯕꯒꯤ ꯃꯇꯧ ꯑꯗꯨ ꯎꯕꯗ ꯁꯥꯎꯅꯤꯡꯅ꯫ "ꯑꯦ, ꯀꯩꯅꯣ ꯇꯧꯕꯤꯔꯤꯕꯁꯤꯕꯣ? ꯌꯨꯒ ꯊꯛꯄꯤꯔꯛꯏꯔꯣ ꯍꯥꯏꯁꯤꯕꯣ?" "ꯊꯛꯏ, ꯊꯛꯂꯤꯕꯅꯤ꯫ ꯊꯑꯣꯏꯅ ꯊꯛꯂꯤꯕꯅꯤ꯫" "ꯏꯁ, ꯅꯪ ꯃꯉꯥꯏꯔꯦꯅꯦ, ꯅꯤꯁꯥꯒ ꯁꯤꯖꯤꯟꯅꯔꯗꯅ꯫ ꯑꯩꯅ ꯅꯉꯣꯟꯗ ꯀꯔꯤ ꯍꯥꯏ?" ꯍꯥꯏꯗꯨꯅ ꯃꯈꯥꯗ ꯁꯠ ꯀꯨꯝꯊꯩ, ꯃꯄꯨꯔꯣꯏꯕꯒꯤ ꯅꯥꯛꯇ ꯆꯪꯁꯤꯟꯗꯨꯅ꯫ "ꯃꯔꯨꯞꯀꯤ ꯁꯦꯜ ꯊꯤꯜꯂꯨꯆꯣ ꯍꯥꯏꯅ ꯄꯤꯈꯤꯕ ꯁꯦꯜꯗꯨꯅ ꯊꯛꯇꯣꯔꯤꯕ ꯑꯣꯏꯔꯝꯒꯅꯤꯅꯦ꯫ ꯀꯗꯥꯏ, ꯀꯗꯥꯏ ꯁꯦꯜꯅꯣ? ꯁꯦꯜꯗꯣ ꯄꯤꯔꯛꯑꯣ! ꯁꯦꯜꯗꯣ ꯄꯤꯔꯛꯑꯣꯕ!" "ꯀꯔꯤꯒꯤ ꯁꯦꯜ?" ꯑꯁꯤ ꯍꯥꯏꯗꯨꯅ ꯃꯈꯨꯠ ꯑꯗꯨꯅ ꯍꯦꯛꯇ ꯊꯥꯖꯤꯜꯂꯤ ꯂꯝꯖꯤꯡꯕꯤꯅ꯫ "ꯑꯌꯣ! ꯑꯩꯉꯣꯟꯗ ꯈꯨꯠꯀ ꯊꯥꯏꯅꯦ ꯃꯁꯦ!" "ꯅꯪꯅ ꯑꯩꯕꯨ ꯁꯤꯖꯤꯟꯅꯅꯤꯡꯕ ꯃꯑꯣꯡꯗ ꯁꯤꯖꯤꯟꯅꯕ ꯌꯥꯕ꯭ꯔꯥ? ꯅꯪꯅ ꯑꯗꯨ ꯆꯠꯂꯨ ꯆꯠꯄ, ꯑꯗꯥ ꯆꯠꯂꯨ ꯆꯠꯄ ꯅꯨꯄꯥ ꯑꯣꯏꯅ ꯑꯩꯁꯤ ꯎꯔꯨꯔꯕ꯭ꯔꯥ? ꯅꯪꯒꯤ ꯃꯈꯥꯗ ꯑꯩꯅ ꯂꯩꯗꯧ ꯃꯥꯟꯕ꯭ꯔꯣ? ꯑꯩꯅ ꯌꯦꯡꯒꯦ ꯌꯥꯎ ꯌꯦꯡꯕꯅꯤ꯫ ꯃꯧ ꯑꯃ ꯑꯣꯏꯔꯒ ꯃꯧ ꯑꯃ ꯑꯣꯏꯕꯒꯤ ꯁꯥꯖꯠ ꯂꯤꯆꯠꯁꯨ ꯆꯠꯇꯕ꯫ ꯅꯍꯥꯟꯈꯩꯅ ꯅꯪꯅ ꯑꯩꯕꯨ ꯐꯨꯕꯅꯤꯗꯅ, ꯉꯁꯤꯗꯤ ꯑꯩꯅ ꯑꯣꯏꯅ ꯅꯪ ꯐꯨꯕ ꯇꯥꯕꯅꯤ꯫" ꯃꯥꯒꯤ ꯅꯨꯄꯤꯕꯨ ꯍꯦꯟꯅ ꯍꯦꯟꯅ ꯐꯨꯖꯤꯜꯂꯤ꯫ ꯉꯁꯤꯗꯤ ꯂꯝꯖꯤꯡꯕꯤ ꯃꯄꯨꯔꯣꯏꯕꯗ ꯃꯈꯨꯠ ꯍꯟꯕꯁꯨ ꯉꯝꯗ꯭ꯔꯤ, ꯅꯥꯕꯅ ꯂꯣꯏꯔꯦ꯫ "ꯀꯩꯅꯣꯃꯤ, ꯁꯥ ꯁꯟ ꯐꯨꯕꯗꯧꯅ ꯑꯩꯕꯨ ꯍꯦꯛꯇ ꯐꯨꯔꯤꯕꯁꯤꯕꯣ? ꯑꯌꯣ, ꯅꯥꯏꯌꯦꯃꯤ, ꯃꯈꯣꯡ ꯈꯣꯡꯄꯥꯛꯁꯤꯅꯒ ꯍꯦꯛꯇ ꯀꯥꯎꯋꯦ!" ꯊꯣꯡꯒꯥꯜꯗ ꯌꯦꯡꯂꯤꯕ ꯄꯤꯕꯥꯒ ꯁꯛꯍꯦꯟꯒꯅ ꯍꯥꯏꯅꯩ꯫ "ꯇꯣ, ꯍꯤꯗꯥꯛꯀꯤ ꯃꯌꯥꯏ ꯍꯥꯏꯕꯁꯦ ꯑꯁꯤꯅꯤ꯫ ꯏꯇꯥꯎ ꯊꯣꯝꯕꯁꯦ ꯉꯁꯤꯗꯤ ꯅꯨꯄꯥ ꯌꯥꯝ ꯊꯣꯛꯇ꯭ꯔꯥ?" "ꯊꯣꯛꯂꯦ꯫ ꯅꯨꯄꯥ ꯊꯣꯛꯄ ꯍꯥꯏꯕꯕꯨ ꯄꯨꯔꯥ ꯊꯣꯛꯑꯦ꯫ ꯆꯠꯍꯧꯔꯁꯤ ꯂꯥꯛꯑꯣ꯫" ꯃꯈꯣꯏ ꯑꯅꯤꯁꯨ ꯆꯠꯈ꯭ꯔꯦ꯫ ꯔꯥꯅꯤ ꯇꯣꯝꯕꯤꯅ ꯃꯆꯥꯅꯨꯄꯥꯕꯨ ꯈꯥꯝꯖꯤꯟꯅꯕ ꯍꯣꯠꯅꯩ꯫ "ꯏꯕꯨꯡꯉꯣ, ꯏꯕꯨꯡꯉꯣ, ꯅꯪꯕꯨ ꯇꯣꯛꯂꯣ ꯍꯥꯏꯕꯅꯤ, ꯇꯣꯛꯑꯣ ꯏꯃꯤ!" ꯃꯥ, ꯃꯁꯤꯒꯤ ꯅꯨꯄꯤꯁꯦ ꯌꯥꯝ ꯐꯠꯇꯕ ꯅꯨꯄꯤꯅꯤ꯫" ꯂꯝꯖꯤꯡꯕꯤꯅ, "ꯑꯩꯕꯨ ꯁꯤꯔꯣ ꯍꯥꯏꯔꯤꯕ꯭ꯔꯣ ꯀꯩꯅꯣ? ꯑꯌꯣ, ꯅꯥꯏ ꯍꯥꯏꯕꯅꯤ ꯅꯨꯄꯥ!" "ꯏꯃꯥꯗ ꯂꯥꯜꯂꯦ ꯍꯥꯏꯌꯨ, ꯂꯥꯜꯂꯦ ꯍꯥꯏꯖꯧ꯫ ꯏꯃꯥꯗ ꯂꯥꯜꯂꯦ ꯍꯥꯏꯅ ꯍꯥꯏꯖꯧ꯫ ꯏꯃꯥꯗ ꯂꯥꯜꯂꯦ ꯍꯥꯏꯅ ꯍꯥꯏꯗ꯭ꯔꯤꯐꯥꯎ ꯅꯪꯕꯨ ꯐꯨꯕ ꯂꯦꯞꯄꯣꯏ꯫" ꯑꯅꯥꯕꯗꯨꯅ ꯍꯦꯟꯃꯜꯂꯗꯨꯅ ꯃꯃꯥꯒꯤ ꯃꯈꯣꯡ ꯀꯣꯟꯗꯨꯅ ꯍꯥꯏꯖꯩ, "ꯏꯃꯥ, ꯅꯃꯧ ꯂꯥꯟꯈ꯭ꯔꯦ꯫ ꯅꯃꯧꯕꯨ ꯑꯝꯇ ꯉꯥꯛꯄꯤꯌꯨ꯫ ꯅꯃꯧ ꯂꯥꯟꯈ꯭ꯔꯦ꯫ ꯃꯇꯨꯡ ꯃꯅꯥꯎ ꯅꯃꯧ ꯐꯠꯇꯕ ꯑꯝꯇ ꯇꯧꯖꯔꯔꯣꯏ꯫ ꯅꯃꯧ ꯂꯥꯟꯈ꯭ꯔꯦ, ꯏꯃꯥ꯫" ꯊꯣꯝꯕꯅ, "ꯑꯃꯨꯛ ꯍꯟꯅ ꯂꯩꯀꯥꯏ ꯀꯣꯏꯔꯣꯏ ꯍꯥꯏꯌꯨ꯫ ꯍꯥꯏꯌꯣ꯫ ꯂꯩꯀꯥꯏ ꯑꯃꯨꯛ ꯍꯟꯅ ꯀꯣꯏꯔꯣꯏ ꯍꯥꯏꯌꯨ꯫" "ꯀꯣꯏꯖꯔꯔꯣꯏ꯫ ꯑꯩ ꯑꯃꯨꯛ ꯍꯟꯅꯅꯦ, ꯑꯩ ꯂꯩꯀꯥꯏ ꯀꯣꯏꯔꯔꯣꯏ꯫ ꯑꯩ ꯂꯩꯀꯥꯏ ꯀꯣꯏꯔꯔꯣꯏꯕ꯫" ꯑꯁꯨꯝꯅ ꯅꯨꯃꯤꯠ ꯑꯁꯤꯗꯒꯤ ꯊꯣꯝꯕ ꯅꯨꯄꯥ ꯊꯣꯛꯈ꯭ꯔꯦ꯫ ꯃꯥꯒꯤ ꯅꯨꯄꯤꯒꯤ ꯃꯈꯨꯗꯣꯝꯕꯤ ꯃꯇꯣꯜꯗ ꯎꯪꯗꯨꯅ ꯂꯩꯔꯝꯕꯗꯨ ꯇꯣꯛꯂꯦ꯫ ꯃꯥꯒꯤ ꯅꯨꯄꯤꯕꯨ ꯌꯨꯝꯗꯒꯤ ꯃꯄꯥꯟ ꯊꯣꯛꯍꯟꯗ꯭ꯔꯦ꯫ ꯌꯨꯝꯒꯤ ꯊꯕꯛ ꯄꯨꯝꯅꯃꯛ ꯇꯧꯍꯟꯗꯨꯅ ꯃꯃꯥ ꯑꯃꯗꯤ ꯃꯥꯒꯤ ꯁꯦꯕꯥ ꯇꯧꯍꯟꯗꯨꯅ ꯊꯝꯈꯤꯔꯝꯃꯤ꯫